May I come in, madam? Madam, may yogzare. Hello. Takpiyu. Ay editor Sawangli Maisani. Hojik Bishampurda bom pokhare. Bisempur Kawaida. Nana sinadane. Embusde. Armina no masing khangdar kable. Pani. Ekhoigi mithajarake. Phone amta payo. Inungan ba press ne takpiu. Hayingi CM na Thawalda hol sangka kadaba thorongi baton di thajakhrabne lawba lakchakadra. Akhoi gi mi matam chana lakchagani. Waro binu thamjare. Madam report silejare. Mohen. Bisempur gi bom pokhai bai pau harise nang chalo. Hoi madam. Jingi pau dudi surabra. Ukhrul Senapati Sandel Chusampur gi pausing sem sajare, madam. Tamelongi di. Yorak lani, madam. Thinda bayaro. Lamdam sigi jingi pau khudimak ai gi pau che sida yagodawne. Jingi yaudana tampak lamdam gi pau khatana lamdam sigi pau oi bayaro. Mohen, nangi do loirabra. Loidore madam. Makaron deni. Ishida final togjare. Aidine. Sarkar gi thabak nataba atei thabak amata pamjade ko. Pami haiduna bu phangdradi kamai tawduino. Hauji ki matamda
ꯁꯔꯀꯥꯔꯒꯤ ꯇꯣꯂꯣꯞ ꯆꯥꯕ ꯊꯕꯛ ꯑꯃ ꯐꯪꯕ ꯍꯥꯏꯕꯁꯤ ꯑꯔꯥꯏꯕ ꯅꯠꯇꯦꯅꯦ ꯃꯃꯥ ꯏꯆꯥ ꯅꯤꯉꯣꯟ ꯍꯥꯏꯔ ꯃꯇꯣꯝꯇꯅꯤ BS ꯁꯨ ꯄꯥꯁ ꯇꯧꯔꯦ ꯂꯥꯏꯔꯤꯛꯇꯣ ꯃꯈꯥ ꯇꯝꯊꯗ꯭ꯔꯗꯤꯅꯦ ꯌꯨꯝꯗ ꯁꯨꯝ ꯅꯨꯡꯉꯥꯏꯅ ꯂꯩꯖꯁꯅꯨ ꯃꯍꯩ ꯃꯁꯤꯡ ꯇꯝꯕ ꯂꯣꯏꯔꯒ ꯏꯃꯨꯡ ꯃꯅꯨꯡꯗ ꯅꯝꯁꯤꯟꯗꯨꯅ ꯊꯝꯕꯁꯤꯅ ꯅꯍꯥ ꯑꯣꯏꯕꯁꯤꯡꯕꯨ ꯍꯩꯅꯤꯡꯍꯟꯗꯦ ꯃꯄꯥꯟ ꯈꯔ ꯊꯣꯛꯁꯅꯣꯅ ꯇꯧꯕꯅꯤꯗ ꯃꯔꯥꯏꯕꯛꯄꯨ ꯂꯩꯔꯗꯤ ꯁꯔꯀꯥꯔꯒꯤ ꯊꯕꯛꯇꯨꯁꯨ ꯅꯣꯡꯃꯗꯤ ꯐꯪꯉꯛꯄ ꯌꯥꯏꯅ ꯅꯆꯥꯅꯨꯄꯤꯒꯤ ꯃꯑꯣꯡꯁꯨ ꯌꯦꯡꯗꯅ ꯒꯥꯔꯤꯅꯦꯅ ꯑꯌꯥꯡꯕꯤ ꯑꯃ ꯂꯩꯁꯟꯕꯤꯔꯛꯏꯁꯨ ꯀꯔꯤꯒꯤꯅꯣ ꯍꯦꯔꯥ ꯑꯗꯨꯒꯤꯕꯨꯗꯤ ꯃꯃꯥꯟꯅꯕꯤ ꯃꯌꯥꯝꯒꯤ ꯃꯃꯥꯡꯗ ꯈꯔꯁꯨ ꯂꯦꯝꯅ ꯆꯠꯁꯅꯨ ꯀꯩꯗꯧꯔꯒꯦ ꯅꯠꯇ꯭ꯔꯅꯦ ꯃꯃꯥꯅ ꯄꯣꯛꯉꯩꯗꯒꯤ ꯃꯥꯗꯤ ꯑꯁꯤꯒꯨꯝꯕ ꯒꯥꯔꯤꯗꯤ ꯑꯃꯨꯛꯇꯁꯨ ꯊꯧꯗ꯭ꯔꯤ ꯏꯄꯥꯗ ꯄꯥꯈꯠꯂꯦꯗ ꯑꯩꯗꯤ ꯀꯩꯁꯨ ꯇꯧꯔꯦꯕ ꯏꯃꯥ ꯁꯥꯏꯀꯜ ꯊꯧꯕꯒꯤ ꯃꯃꯥꯏ ꯆꯨꯝꯕꯕꯨ ꯍꯩꯔꯕꯗꯤ ꯑꯁꯨꯝꯕ ꯒꯥꯔꯤꯁꯤꯗꯤ ꯌꯥꯝ ꯂꯥꯏꯈ꯭ꯔꯕ ꯖꯥꯠꯅꯤ ꯊꯧ ꯏꯁ ꯑꯁ ꯀꯩꯁꯨ ꯇꯧꯔꯦꯕ ꯏꯃꯥ ꯅꯆꯥꯅꯨꯄꯤꯅ ꯆꯠꯀꯗꯧꯔꯤꯕ ꯑꯁꯤꯁꯨ ꯊꯕꯛ ꯑꯃꯅꯤꯅꯦ ꯃꯃꯥ ꯈꯕꯔꯒꯤ ꯔꯤꯄꯣꯔꯇꯔ ꯑꯣꯏꯕ ꯍꯥꯏꯕꯁꯤ ꯄꯥꯎꯗꯝꯗꯨ ꯃꯔꯤꯛ ꯆꯨꯝꯅ ꯏꯕ ꯍꯩꯕ ꯑꯃ ꯆꯪꯏ ꯖꯔꯅꯦꯂꯤꯖꯝ ꯍꯥꯏꯕꯁꯦ ꯍꯧꯖꯤꯛꯀꯤ ꯃꯇꯝꯁꯤꯗ ꯁꯕꯖꯦꯛ ꯑꯃ ꯑꯣꯏꯅ ꯇꯝꯅꯔꯤꯕꯁꯤꯅꯤꯅꯦ ꯅꯪꯕꯨ ꯀꯝꯗꯧꯒꯦ ꯕꯦꯝꯃ ꯍꯧꯖꯤꯛ ꯐꯥꯎꯕꯗꯤ ꯔꯤꯄꯣꯔꯠ ꯏꯗ꯭ꯔꯤꯌꯦ ꯁꯨꯝ ꯁꯤꯟꯗꯣꯛ ꯁꯤꯟꯖꯤꯟ ꯇꯧꯕꯩ ꯋꯥꯅꯦ ꯑꯁ ꯌꯥꯝ ꯍꯩꯇ꯭ꯔꯤꯗ ꯑꯗꯣ ꯅꯪꯅ ꯀꯔꯤꯒꯨꯝꯕ ꯈꯪꯗꯕ ꯌꯥꯎꯔꯁꯨ ꯅꯪꯒꯤ ꯄꯥꯕꯨꯡꯏꯗꯤꯇꯔꯗꯣ ꯃꯉꯣꯟꯗ ꯇꯥꯅꯧꯀꯣ ꯍꯣꯏ ꯊꯕꯛ ꯍꯥꯏꯕꯁꯤꯗꯤ ꯀꯅꯥꯃꯠꯇ ꯍꯩꯅ ꯄꯣꯛꯂꯛꯄ ꯅꯠꯇꯦꯗ ꯑꯁ ꯌꯥꯝ ꯅꯥꯕ꯭ꯔꯣ ꯑꯁ ꯇꯁꯦꯡꯕꯗꯤ ꯑꯩ ꯒꯥꯔꯤ ꯃꯆꯥ ꯊꯧꯕꯁꯦ ꯀꯌꯥ ꯈꯨꯂꯣꯏꯖꯗꯤꯌꯦ ꯑꯁ ꯑꯩ ꯏꯅꯨꯡꯉꯥꯟꯕ ꯄꯥꯎꯆꯦꯒꯤ ꯔꯤꯄꯣꯔꯇꯔꯅꯤ ꯃꯤꯡꯅ ꯁꯋꯥꯡꯂꯩꯃ ꯀꯧꯖꯩ ꯁꯣꯝꯒꯤ ꯃꯤꯡꯅ ꯀꯔꯤ ꯀꯧꯕꯤꯒꯦ ꯈꯕꯔꯗꯒ ꯍꯥꯞꯄꯤꯗꯣꯏꯔꯣ ꯑꯗꯨꯒꯤ ꯅꯠꯆꯗꯦ ꯆꯨꯝꯅ ꯁꯨꯝ ꯍꯪꯖꯕꯅꯦ ꯃꯥꯂꯦꯝ ꯉꯥꯟꯕ ꯂꯩꯐꯝꯗꯤ ꯃꯈꯥꯔꯣꯝꯗꯩꯅꯦ ꯑꯩ ꯁꯤꯗ ꯐꯥꯏꯅꯦꯜ ꯇꯧꯖꯔꯦ ꯑꯩ ꯌꯨꯝꯕꯨ ꯊꯤꯟꯖꯔꯝꯒꯦ ꯌꯥꯅꯤ ꯌꯥꯔꯅꯤ ꯑꯁ ꯃꯣꯏ ꯄꯥꯕꯨꯡ ꯏꯝꯐꯥꯜ ꯌꯧꯕꯤꯔꯛꯀꯗꯣꯏꯔꯣ ꯌꯧꯔꯛꯀꯅꯤ ꯀꯔꯤ ꯌꯧꯔꯛꯇꯅꯤ ꯑꯩꯒꯤ ꯑꯩꯈꯣꯏ ꯀꯦꯟꯗ꯭ꯔꯒꯤ MLAꯒꯁꯨ ꯎꯅꯔꯛꯀꯅꯤ ꯃꯥꯒ ꯉꯥꯡꯅꯒꯗꯕ ꯋꯥ ꯈꯔꯁꯨ ꯂꯩꯔꯤ ꯑꯗꯨꯏꯗꯤ ꯅꯆꯥꯅꯨꯄꯥꯏ ꯃꯅꯥꯛꯇ ꯉꯥꯏꯍꯥꯛ ꯆꯪꯕꯤꯔꯛꯎꯗꯅ ꯀꯔꯤꯒꯤꯅꯣꯅꯦ ꯃꯤ ꯂꯥꯏꯔꯤꯛ ꯇꯝꯃꯤꯕꯗꯨꯒꯤ ꯃꯅꯥꯛꯇ ꯀꯔꯤ ꯇꯧꯕ ꯌꯥꯎꯕꯅꯣ ꯈꯪꯗꯦ ꯉꯔꯥꯡꯗꯤ ꯃꯪꯗ ꯎꯔꯝꯃꯤ ꯁꯩꯇ ꯅꯣꯏ ꯅꯨꯄꯤꯒꯤ ꯋꯥꯁꯤꯗꯤ ꯅꯆꯥ ꯅꯨꯄꯥꯗꯣ ꯑꯉꯥꯡ ꯅꯠꯇ꯭ꯔꯕꯅꯤꯅꯦ MA ꯐꯥꯏꯅꯦꯜ ꯇꯝꯃꯕꯅꯤꯅ ꯑꯗꯨꯏꯁꯨ ꯆꯪꯕꯤꯔꯛꯑꯣ ꯅꯪꯅ ꯑꯃꯨꯛ ꯍꯥꯏꯖꯤꯜꯂꯛꯑꯕꯅꯤꯅ ꯆꯪꯉꯝꯗ꯭ꯔꯕꯁꯨ ꯑꯃꯨꯛ ꯅꯨꯡꯉꯥꯏꯔꯣꯏꯗꯧꯔꯤꯕꯅꯤꯅꯦ ꯍꯦ ꯅꯆꯥꯅꯨꯄꯤꯗꯤ ꯑꯣ ꯃꯃꯥꯟꯅꯕꯤ ꯂꯂꯤꯇꯥ ꯍꯣꯏꯗ ꯆꯠꯈꯤꯕꯅꯤ ꯍꯜꯂꯛꯑꯅꯤꯌꯦ ꯂꯩꯁꯥꯕꯤ ꯐꯥꯔꯛꯂꯕꯅꯤ ꯄꯪꯊꯥ ꯊꯥꯗꯣꯛꯇꯨꯅ ꯃꯅꯤꯡ ꯃꯈꯥ ꯄꯪꯇꯝ ꯇꯝꯍꯟꯕꯗꯤ ꯑꯩ ꯄꯥꯝꯗꯦꯀꯣ ꯅꯆꯥꯅꯨꯄꯤꯗꯣ ꯌꯥꯝ ꯁꯤꯡꯕꯅꯤ ꯑꯩꯗꯤ ꯃꯥꯒꯤꯗꯃꯛꯇ ꯀꯔꯤꯝꯇ ꯋꯥꯗꯦ ꯍꯦ ꯍꯥꯟꯅ ꯍꯦꯛꯇ ꯀꯟꯈꯠꯂꯛꯀꯅꯨꯅꯦ ꯃꯃꯥ ꯀꯥꯟꯅꯗꯦ ꯑꯩ ꯆꯠꯅꯅꯕ ꯇꯧꯒꯦ ꯈꯔ ꯆꯥꯔꯗꯤ ꯇꯣꯛ ꯀꯩꯗꯧꯔꯒꯦ ꯆꯥꯅꯤꯡꯉꯦ ꯀꯣꯛ ꯍꯥꯏꯌꯨ ꯌꯥꯗ꯭ꯔꯣ ꯁꯦ ꯑꯗꯨ ꯉꯁꯥꯏꯅ ꯍꯥꯏꯌꯨ ꯌꯥꯗ꯭ꯔꯣ ꯊꯕꯛꯀꯤ ꯄꯩꯈꯥ ꯍꯥꯏꯕꯗꯣ ꯀꯃꯥꯏꯅ ꯇꯧꯔꯒꯦ ꯊꯕꯛꯀꯤ ꯋꯥꯗꯣ ꯇꯣꯛꯑꯁꯤ ꯅꯠꯇꯦ ꯅꯣꯏꯗꯥꯒꯤ ꯄꯩꯈꯥꯗꯣ ꯀꯃꯥꯏꯅ ꯇꯧꯔꯒꯦ ꯈꯔ ꯋꯥꯠꯂꯤ ꯃꯥꯅꯦ ꯗꯗꯥꯗꯤ MA ꯂꯣꯏꯔꯒ ꯔꯤꯁꯔꯁꯁꯨ ꯇꯧꯅꯤ ꯍꯥꯏꯌꯦ ꯅꯣꯏꯗꯥꯒ ꯑꯩꯒ ꯂꯥꯞꯊꯣꯛꯅꯕꯁꯦ ꯑꯩ ꯌꯥꯝ ꯋꯥꯏ ꯗꯗꯥꯒꯤꯒ ꯈꯟꯕꯤꯔꯨꯒꯤꯅꯣ ꯅꯃꯥꯡꯗ ꯂꯩꯔꯤꯕ ꯑꯩꯒꯤ ꯍꯥꯟꯅ ꯈꯟꯕꯤꯌꯣ ꯈꯟꯗꯨꯅꯕꯨ ꯑꯩꯈꯣꯏ ꯑꯅꯤ ꯎꯅꯩꯁꯤꯗꯤ ꯑꯗꯨꯒ ꯃꯥꯕꯨꯗꯤ ꯑꯩꯅ ꯀꯔꯝꯅ ꯀꯥꯎꯒꯅꯤ ꯑꯗꯨꯒ ꯑꯃꯨꯛ
ꯑꯩꯈꯣꯏꯅꯤꯒꯤ ꯃꯔꯤꯁꯦ ꯅꯣꯏꯗꯥꯅ ꯑꯃꯨꯛ ꯈꯪꯉꯛꯑꯗꯤ ꯍꯦꯟꯖꯟꯅꯁꯨ ꯈꯜꯂꯨꯅꯣ ꯁꯤꯕꯨ ꯃꯤꯅ ꯇꯧꯅꯗꯕ ꯊꯕꯛꯂꯣ ꯅꯪꯕꯨ ꯅꯨꯡꯁꯤꯔꯨꯕꯗ ꯇꯥꯏꯕꯪꯄꯥꯟꯁꯤ ꯀꯅꯥꯕꯨꯁꯨ ꯑꯩꯅ ꯊꯧꯁꯥꯔꯨꯗꯦ ꯑꯗꯨꯕꯨ ꯃꯥꯂꯦꯝ ꯉꯥꯟꯕꯅ ꯂꯥꯟꯅ ꯂꯧꯈ꯭ꯔꯕꯗꯤ ꯑꯩ ꯍꯥꯏꯐꯝ ꯈꯪꯗꯅ ꯋꯥꯒꯅꯤ ꯑꯗꯨꯗꯤ ꯇꯞꯅ ꯇꯞꯅ ꯃꯇꯝꯒꯤ ꯏꯔꯣꯜꯅꯨꯡꯗ ꯂꯨꯞꯈꯤꯗꯕ ꯉꯥꯛꯇꯅꯦ ꯅꯪꯒꯤ ꯁꯔꯀꯥꯔꯒꯤ ꯊꯕꯛ ꯑꯃ ꯌꯥꯎꯈꯤ ꯍꯥꯏꯕꯗꯣ ꯀꯝꯗꯧꯔꯒꯦ ꯊꯣꯛꯑꯕ ꯑꯃ ꯂꯥꯛꯆꯅꯤꯗ ꯑꯗꯣ ꯑꯩ ꯃꯇꯝ ꯈꯔ ꯌꯨꯝ ꯊꯥꯗꯣꯛꯑꯒ ꯃꯔꯨꯞ ꯈꯔꯒ ꯆꯠꯇꯣꯔꯤ ꯀꯥꯏ ꯆꯠꯇꯣꯏꯕ ꯁꯦꯟ ꯊꯣꯛꯄ ꯊꯕꯛ ꯑꯃꯅꯤ ꯑꯗꯨꯕꯨ ꯀꯩ ꯊꯕꯛꯅꯣꯕ ꯆꯤꯡꯗꯅꯤꯗ ꯊꯤꯀꯥꯒꯨꯝꯕꯅꯤ ꯏꯃꯥꯟꯅꯕ ꯈꯔꯒ ꯄꯨꯟꯅ ꯆꯠꯃꯤꯟꯅꯒꯗꯕꯅꯤ ꯏꯃꯥꯟꯅꯕꯕꯨ ꯀꯅꯥ ꯀꯅꯥꯅꯣ ꯔꯥꯖꯦꯟ ꯍꯣꯏ ꯕꯤꯔꯦꯟ ꯍꯣꯏꯒꯅꯤ ꯃꯈꯣꯏꯁꯤꯡꯗꯣ ꯆꯂꯥꯛ ꯌꯥꯝ ꯍꯩꯕꯅꯤꯀꯣ ꯅꯪꯗꯤ ꯑꯩꯉꯣꯟꯗ ꯃꯆꯤꯡ ꯐꯠꯇꯕ ꯁꯥꯕ ꯍꯩꯕꯩ ꯋꯥꯗꯅꯤ ꯐꯠꯇꯕꯗꯤ ꯈꯟꯕ ꯑꯝꯇ ꯍꯩꯄꯣꯠꯇꯦ ꯃꯤꯒ ꯊꯕꯛ ꯄꯨꯟꯅ ꯇꯧꯕ ꯍꯥꯏꯕꯁꯦ ꯌꯥꯝ ꯂꯨꯕꯅꯦ ꯆꯤꯡꯃꯥꯟꯗ ꯅꯠꯇ꯭ꯔꯁꯨ ꯁ꯭ꯋꯥꯏꯗ ꯊꯕꯛ ꯑꯁꯨꯛ ꯌꯥꯝ ꯂꯩꯁꯤꯗꯤ ꯍꯦꯔꯥ ꯀꯨꯏꯔꯣꯏ ꯀꯩꯗꯧꯔꯒꯦ ꯀꯩꯅꯣ ꯁꯤꯕꯨ ꯃꯤꯅ ꯇꯧꯅꯗꯕ ꯊꯕꯛꯂꯣ ꯃꯌꯥꯝ ꯄꯨꯝꯅꯃꯛ ꯐꯝꯁꯦ ꯍꯧꯖꯤꯛ ꯑꯩꯈꯣꯏꯒꯤ ꯂꯝꯗꯝ ꯑꯁꯤꯗ ꯃꯤꯀꯨꯞ ꯀꯥꯡꯗꯅ ꯊꯣꯛꯂꯤꯕ ꯃꯤꯍꯥꯠ ꯃꯤꯄꯨꯟ ꯃꯤꯁꯤ ꯃꯤꯅꯥ ꯑꯃꯗꯤ ꯇꯣꯉꯥꯟ ꯇꯣꯉꯥꯟꯕ ꯊꯧꯗꯣꯛ ꯋꯥꯊꯣꯛꯁꯤꯡꯒꯤ ꯄꯥꯎ ꯃꯔꯤꯛꯁꯤꯡꯁꯦ ꯆꯨꯝꯍꯟꯅꯅꯕ ꯑꯃꯁꯨꯡ ꯑꯩꯈꯣꯏꯒꯤ ꯄꯥꯎꯆꯦ ꯑꯁꯤ ꯃꯆꯜ ꯁꯨꯅ ꯌꯥꯎꯕ ꯑꯐꯕ ꯄꯥꯎꯆꯦ ꯑꯃ ꯑꯣꯏꯅꯅꯕ ꯑꯩꯈꯣꯏ ꯊꯧꯔꯥꯡ ꯇꯧꯕ ꯃꯊꯧ ꯇꯥꯏ ꯑꯗꯨꯒ ꯔꯤꯄꯣꯔꯇꯔ ꯑꯣꯏꯅꯗꯤ ꯂꯩꯔꯒ ꯑꯩꯈꯣꯏꯒꯤ ꯁ꯭ꯇꯥꯐꯇ ꯑꯦꯇꯦꯁ ꯇꯧꯔꯒ ꯂꯩꯔꯤꯕ ꯅꯨꯄꯤꯁꯤꯡꯁꯨ ꯄꯥꯎ ꯀꯂꯦꯛꯁꯟ ꯇꯧꯕ ꯑꯈꯟꯅꯕ ꯄꯥꯎꯁꯤꯡ ꯄ꯭ꯔꯖꯥ ꯃꯤꯌꯥꯝꯗ ꯋꯥꯈꯜ ꯂꯧꯁꯤꯡ ꯑꯣꯏꯅꯅꯕ ꯁꯟꯗꯣꯛꯅꯅꯕ ꯑꯩꯈꯣꯏ ꯊꯧꯗꯥꯡ ꯃꯊꯧ ꯇꯥꯏ ꯍꯟꯗꯛꯀꯤ ꯊꯥ ꯑꯁꯤꯗꯒꯤ ꯑꯩꯈꯣꯏꯒꯤ ꯄꯥꯎꯆꯦ ꯑꯁꯤ ꯆꯥꯎꯊꯣꯛꯂꯒꯅꯤ ꯑꯗꯨꯅ ꯃꯌꯥꯝ ꯁ꯭ꯇꯥꯐ ꯄꯨꯝꯅꯃꯛ ꯅꯨꯄꯤ ꯅꯨꯄꯥ ꯈꯛꯇꯅ ꯊꯋꯥꯏ ꯍꯛꯆꯥꯡ ꯌꯥꯎꯅ ꯄꯨꯟꯅ ꯑꯃꯨꯛꯇꯪ ꯍꯣꯠꯅꯃꯤꯟꯅꯁꯤ ꯍꯥꯏꯕꯁꯦ ꯑꯁꯤꯅ ꯑꯩꯒꯤ ꯑꯔꯣꯏꯕ ꯋꯥꯐꯝ ꯑꯣꯏꯅ ꯊꯝꯖꯩ ꯀꯔꯤ ꯇꯥꯛꯄꯤꯒꯗꯕ ꯏꯅꯨꯡꯉꯥꯟꯕꯒꯤ ꯏꯗꯤꯇꯔ ꯑꯣꯏꯕꯤꯔꯝ ꯅꯠꯇ꯭ꯔꯥ ꯃꯥꯅꯦ ꯁꯣꯝꯅ ꯀꯅꯥ ꯔꯟꯖꯤꯠ ꯀꯦ ꯔꯟꯖꯤꯠ ꯊꯤꯕꯤꯔꯛꯄꯒꯤ ꯃꯔꯝ ꯀꯔꯤ ꯑꯣꯏꯕꯤꯔꯕꯅꯣ ꯑꯩ ꯏꯗꯤꯇꯔꯕꯨ ꯎꯅꯕ ꯂꯥꯛꯄ ꯅꯠꯇꯦ ꯆꯨꯝꯅ ꯁꯨꯝ ꯂꯝꯕꯤ ꯊꯣꯛꯇ ꯆꯪꯉꯛꯄꯅꯤ ꯀꯔꯤ ꯊꯕꯛꯀꯤ ꯑꯩꯈꯣꯏꯒꯤ ꯑꯌꯥꯕ ꯑꯩꯈꯣꯏꯒꯤ ꯄꯥꯎ ꯅꯠꯇꯅ ꯅꯪꯒꯤ ꯄꯥꯎ ꯆꯦꯁꯤꯗ ꯀꯔꯤꯒꯨꯝꯕ ꯑꯝꯇ ꯐꯣꯡꯕ ꯌꯥꯔꯣꯏ ꯃꯈꯥ ꯇꯥꯕ ꯑꯩ ꯑꯉꯥꯡ ꯊꯥꯔꯛꯀꯅꯤ ꯑꯁ ꯂꯩꯄꯥꯛꯁꯤ ꯂꯨꯒꯗꯧꯔꯤꯗ ꯊꯣꯏꯕꯤ ꯅꯪꯅ ꯑꯩꯈꯣꯏꯗ ꯆꯥꯛ ꯊꯣꯡꯖꯅꯤꯡꯕꯁꯤꯗꯤ ꯑꯉꯛꯄꯅꯤ ꯏꯆꯥ ꯊꯣꯏꯕꯤ ꯃꯊꯟꯗ ꯆꯥꯛ ꯊꯣꯡꯖꯕꯁꯤꯗ ꯅꯪꯅ ꯑꯗꯨꯛ ꯌꯥꯝꯅ ꯏꯟꯁꯥꯡ ꯁꯦꯝꯖꯅꯤꯡꯉꯤꯗꯨꯁꯨ ꯉꯛꯄꯅꯤꯍꯦ ꯃꯤ ꯈꯔꯗꯤ ꯀꯂꯛ ꯄꯤꯅꯔꯝꯗꯧ ꯃꯥꯜꯂꯤꯍꯦ ꯀꯩꯅꯣ ꯏꯃꯥ ꯍꯥꯏꯗꯨꯕꯣ ꯏꯃꯥꯅ ꯍꯛꯆꯥꯡ ꯉꯝꯗꯕꯗꯨꯗ ꯆꯥꯛꯁꯤ ꯈꯔ ꯊꯨꯂꯣꯏꯅꯕ ꯁꯣꯏꯖꯟꯕ ꯋꯥꯅꯤ ꯀꯩꯗꯧꯔꯒꯦ ꯑꯗꯨ ꯑꯣꯏꯔꯒꯅ ꯃꯨꯟꯗꯅ ꯆꯥꯔꯁꯤꯔꯣ ꯗꯥꯅꯨꯡꯊꯣꯟ ꯅꯪ ꯆꯥꯟꯕꯤꯗꯨꯅ ꯑꯁ꯭ꯋꯥꯏꯕꯧꯇꯪ ꯊꯣꯛꯀꯦꯔꯥ ꯌꯥꯅꯤ ꯌꯥꯅꯤ ꯏꯁꯥꯅ ꯈꯪꯅ ꯑꯗꯨꯝ ꯏꯃꯥꯕꯨ ꯍꯛꯆꯥꯡ ꯈꯔ ꯅꯨꯡꯉꯥꯏꯔꯕꯣ ꯉꯁꯥꯏ ꯀꯩꯒꯤ ꯅꯠꯇ꯭ꯔꯦ ꯍꯧꯖꯤꯛ ꯈꯔ ꯐꯔꯦ ꯀꯣꯛꯁꯦ ꯈꯪꯉꯥꯎ ꯍꯦꯛ ꯉꯥꯎꯔꯛꯄꯁꯤꯗꯅꯦ ꯃꯤꯍꯨꯟꯒꯥꯁꯦ ꯌꯧꯈ꯭ꯔ ꯄꯣꯠꯅꯤꯗ ꯑꯗꯣ ꯅꯣꯏꯒꯤ ꯆꯥꯛꯇꯤ ꯀꯅꯥꯅ ꯊꯣꯡꯍꯧꯔꯤꯕ ꯏꯃꯥꯅ ꯊꯣꯡꯍꯧꯔꯤꯌꯦ ꯏꯃꯥ ꯃꯀꯣꯛ ꯉꯥꯎꯋꯦ ꯍꯥꯏꯕꯗꯨꯗꯅꯦ ꯏꯃꯥꯒꯤ ꯃꯇꯦꯡ ꯄꯥꯡꯉꯨꯆꯣ ꯆꯠꯂꯣꯅ ꯇꯥꯜꯂꯛꯏꯅꯦ ꯏꯃꯥꯅ ꯑꯗꯨꯗ ꯅꯪꯅ ꯂꯥꯛꯅꯤꯡꯗ ꯂꯥꯛꯄ ꯋꯥꯅꯤꯅꯦ ꯑꯁ ꯃꯁꯤ ꯌꯥꯎꯈ꯭ꯔꯦꯗꯀꯣ ꯊꯣꯛꯈ꯭ꯔꯣ ꯆꯠꯂꯣ ꯏꯃꯥ ꯏꯆꯥ ꯋꯥꯔꯤ ꯉꯥꯛꯇ ꯁꯥꯎꯒꯦ ꯐꯔꯦ ꯑꯩ ꯑꯗꯨꯝ ꯊꯣꯛꯈ꯭ꯔꯒꯦ
ꯆꯥꯊꯣꯏꯕꯤ 이마디 이사 ꯀꯌꯥ ꯐꯠꯇꯦ ꯅꯪ ꯚꯥꯞ ꯇꯥꯒꯗꯕꯅꯤꯀꯣ ꯑꯧ ꯏꯃꯥ ꯀꯔꯝꯕ ꯃꯇꯝꯗ 이자나 ꯌꯨꯝꯁꯤꯗ ꯂꯥꯛꯇꯅ ꯆꯥꯛ 이ꯁꯤꯡꯒ ꯊꯣꯡꯗꯅ 이마ꯒꯤ ꯁꯦꯕꯥ ꯇꯧꯔꯒꯕ 이마 이romꯕꯁꯦ ꯃꯣꯔꯣꯛ ꯀꯌꯥ ꯊꯥꯛꯀꯅꯤ ꯑꯁ ꯅꯪꯅꯅꯦ ꯋꯥꯔꯤ ꯃꯈꯥ ꯍꯦꯛ ꯊꯠꯂꯤꯍꯦ ꯑꯩꯈꯣꯏ ꯏꯕꯨꯡꯉꯣꯅ ꯊꯕꯛ ꯍꯦꯛ ꯐꯪꯕꯒꯅꯦ ꯑꯩꯗꯤꯅꯦ 이모우 ꯊꯤꯔꯗꯝꯅꯤꯀꯣ ꯑꯩꯁꯨ ꯌꯥꯎꯕꯤꯒꯦ ꯏꯃꯥ Ashu
ꯇꯛꯀꯅꯤꯀꯣ ꯇꯧꯋꯦꯗ ꯀꯗꯥꯏꯗ ꯑꯃꯨꯛ ꯆꯠꯇꯣꯏꯅꯣ ꯌꯨꯝꯗ ꯀꯨꯝꯃꯨꯒꯦ ꯇꯧꯕꯅꯦ ꯀꯔꯤꯗ ꯆꯠꯄꯤꯗꯣꯏꯅꯣ ꯕꯁꯇ ꯄꯥꯔꯀꯤꯡ ꯀꯥꯏꯋꯥꯏꯗꯅꯣ ꯋꯥꯍꯦꯡ ꯂꯩꯀꯥꯏꯗ ꯏꯊꯟꯗꯔꯥ ꯑꯩꯁꯨ ꯏꯊꯟꯗꯅꯦ ꯆꯠꯃꯤꯟꯅꯈ꯭ꯔꯁꯤꯔꯥ ꯅꯒꯥꯃꯄꯥꯜꯗ ꯑꯩꯁꯨ ꯊꯕꯛ ꯆꯠꯀꯗꯕ ꯂꯩꯌꯦ ꯌꯥꯔꯅꯤ ꯁꯣꯁꯤ ꯂꯩꯔꯦ ꯁꯦ ꯌꯧꯔꯦ ꯑꯩ ꯁꯤꯗ ꯂꯩꯍꯧꯔꯒꯦ ꯑꯃꯨꯛ ꯆꯠꯂꯨꯈꯤꯒꯦ ꯑꯗꯨꯗꯤ ꯍꯣꯏ ꯃꯥꯅꯦ ꯉꯥꯟꯕ ꯅꯠꯇ꯭ꯔꯣ ꯃꯥꯅꯦ ꯑꯩ ꯁꯟꯖꯣꯏ ꯌꯥꯔꯦ ꯆꯠꯁꯤ ꯆꯠꯁꯤ ꯕꯥ ꯆꯥ ꯊꯝꯃꯣ ꯗꯥ ꯆꯥꯁꯦ ꯗꯥ ꯌꯨꯝꯒ ꯍꯣꯁꯇꯦꯜꯒ ꯀꯔꯝꯕꯅ ꯍꯦꯟꯅ ꯅꯨꯡꯉꯥꯏ ꯌꯨꯝꯗꯒꯤ ꯍꯦꯟꯅ ꯅꯨꯡꯉꯥꯏꯕ ꯃꯐꯝꯕꯨ ꯁꯪꯁꯥꯔꯁꯤꯗ ꯀꯗꯥꯏꯗ ꯂꯩꯔꯝꯒꯗꯒꯦ ꯑꯗꯨꯒ ꯀꯩꯒꯤ ꯍꯣꯁꯇꯦꯜꯗ ꯆꯠꯈ꯭ꯔꯒ ꯌꯨꯝꯗ ꯁꯨꯡꯍꯟ ꯍꯜꯂꯛꯇ꯭ꯔꯤꯕ ꯉꯁꯥꯏ ꯑꯌꯨꯛꯇ ꯂꯥꯛꯇ ꯉꯥꯏꯔꯤ ꯍꯌꯦꯡ ꯑꯃꯨꯛ ꯆꯠꯂꯅꯤ ꯍꯥꯏ ꯃꯁꯤ ꯉꯥꯡꯈ꯭ꯔꯦꯗ ꯅꯕꯨꯡ ꯅꯥꯗ ꯂꯩꯔꯤꯕꯁꯦ ꯃꯍꯩ ꯇꯝꯂꯤꯕꯅꯤꯅꯦ ꯈꯪꯉꯕ꯭ꯔꯥ ꯌꯨꯝꯗ ꯁꯨꯝ ꯁꯨꯔꯨ ꯁꯨꯔꯨ ꯅꯩꯁꯤꯟꯗꯨꯅ ꯂꯩꯔꯕꯗꯤ ꯀꯝꯗꯧꯗꯧꯔꯤ ꯑꯗꯨꯏꯁꯨ ꯑꯗꯨꯏꯁꯨ ꯌꯧꯔꯕꯗꯤꯅꯦ ꯃꯔꯩ ꯂꯣꯏꯔꯕꯅꯤ ꯗꯗꯥꯁꯨ ꯌꯨꯝꯁꯤꯗ ꯂꯩꯅꯤꯡꯗꯕ ꯅꯠꯇꯤꯌꯦ ꯌꯥꯗ ꯇꯧꯔꯤꯅꯦ ꯅꯪ ꯂꯩꯇꯕꯁꯦ ꯌꯥꯝ ꯅꯨꯡꯉꯥꯏꯇꯦ ꯏꯊꯟꯇ ꯂꯥꯏꯔꯤꯛ ꯇꯥꯛꯄꯤꯅꯕꯁꯨ ꯀꯅꯥꯝ ꯂꯩꯇꯦ ꯗꯗꯥꯒꯤ ꯑꯦꯛꯖꯥꯝ ꯂꯣꯏꯔꯗꯤ ꯌꯨꯝꯁꯤꯗ ꯑꯗꯨꯝ ꯂꯩꯔꯅꯤꯗ ꯗꯣ ꯑꯩꯅ ꯉꯁꯥꯏ ꯍꯥꯏꯕꯗꯣ ꯀꯩꯅꯣ ꯑꯩ ꯉꯁꯥꯏ ꯍꯥꯏꯕꯗꯣ ꯉꯁꯥꯏ ꯍꯥꯏꯕꯁꯤ ꯀꯩꯅꯣ ꯑꯁ ꯑꯩ ꯉꯁꯥꯏ ꯍꯥꯏꯕꯗꯣ
ꯀꯩꯅꯣ ꯑꯩ ꯉꯁꯥꯏ ꯍꯥꯏꯕꯗꯣ ꯉꯁꯥꯏ ꯍꯥꯏꯕꯗꯣ ꯍꯩ ꯃꯁꯤ ꯅꯍꯥꯟꯗꯁꯨ ꯑꯩꯉꯣꯟꯗꯒꯤ ꯂꯨꯄꯥ 200 ꯂꯧꯕꯅꯤꯅꯦ ꯁꯤꯗꯤ ꯗꯗꯥꯗꯩ ꯂꯧꯕꯅꯤ ꯀꯩꯅꯣ ꯀꯗꯥꯏ ꯌꯧꯔꯨꯔꯒꯦ ꯁꯤꯗ ꯁꯨꯝ ꯂꯥꯛꯄꯅꯤ ꯂꯥꯛꯑꯣ ꯑꯩ ꯗꯤꯄꯥꯔꯠꯃꯦꯟꯗ ꯊꯥꯗꯔꯝꯃꯣ ꯍꯣꯏ ꯗꯤꯄꯥꯔꯠꯃꯦꯟꯗꯤ ꯌꯧꯔꯦꯅꯦ ꯈꯪꯗꯦꯗ ꯄꯥꯎꯆꯦꯒꯤ ꯊꯕꯛꯁꯤꯁꯨ ꯀꯩꯗꯧꯔꯒꯦ ꯄꯥꯎꯆꯦꯒꯤ ꯔꯤꯄꯣꯔꯇꯔ ꯀꯂꯝꯅꯤꯁ ꯑꯣꯏꯕ ꯍꯥꯏꯕꯁꯦ ꯌꯥꯝ ꯐꯕ ꯁꯤꯟꯐꯝꯅꯤ ꯃꯁꯤꯅ ꯏꯔꯤꯕ ꯃꯤꯗꯨꯒꯤ ꯐ꯭रीडम ꯑꯣꯐ ꯑꯦꯛꯁꯄ꯭ꯔꯦꯁꯟ ꯐꯪꯕꯇ ꯅꯠꯇꯅ ꯃꯥꯅ ꯈꯪꯂꯤꯕ ꯂꯧꯁꯤꯟ ꯒ꯭ꯌꯥꯟ ꯄꯨꯝꯅꯃꯛ ꯃꯤ ꯈꯨꯗꯤꯡꯃꯛꯇ ꯌꯦꯡꯊꯣꯛꯄ ꯉꯝꯂꯤꯕꯅꯤ ꯍꯧꯖꯤꯛꯀꯤ ꯃꯇꯝꯗ ꯖꯔꯅꯦꯂꯤꯖꯝꯁꯦ ꯌꯥꯝ ꯐꯕ ꯁꯕꯖꯦꯛꯅꯤ ꯍꯥꯏꯅꯤꯡꯉꯤ ꯏꯠꯁ ꯚꯦꯔꯤ ꯒꯨꯗ ꯑꯩꯗꯤ ꯏꯊꯣꯏꯁꯤꯡ ꯈꯔ ꯍꯩꯇꯕꯅꯦ ꯆꯠꯊꯣꯛ ꯆꯠꯁꯤꯟ ꯈꯔ ꯃꯤ ꯄꯥꯏꯕꯅꯦ ꯑꯁ ꯇꯟꯕꯨ ꯇꯜꯂꯦꯗ ꯑꯩꯅ ꯅꯪꯒꯤ ꯃꯇꯦꯡ ꯁꯣꯏꯗꯅ ꯄꯥꯡꯒꯅꯤ ꯑꯗꯣ ꯀꯩꯗꯧꯔꯕ ꯑꯩꯈꯣꯏꯒꯤ ꯃꯔꯨꯞ ꯑꯃ ꯂꯩ ꯀꯔꯝꯕ ꯃꯔꯨꯞꯅꯣ ꯑꯥꯗꯒꯤꯅꯦ ꯑꯩꯈꯣꯏ ꯈꯨꯡꯒꯪꯗꯒꯤꯅꯦ ꯑꯩꯅ ꯌꯥꯝ ꯅꯨꯡꯁꯤꯖꯕ ꯃꯔꯨꯞꯅꯤ ꯑꯩꯈꯣꯏ ꯑꯅꯤ ꯑꯉꯥꯡ ꯑꯣꯏꯔꯤꯉꯩꯗꯒꯤ ꯊꯥꯅꯕ ꯌꯥꯅꯔꯛꯇꯦ ꯑꯩꯅ ꯏꯝꯐꯥꯜꯗ ꯀꯥꯟꯆꯤꯄꯨꯔꯁꯤꯗ ꯂꯩꯕ ꯑꯍꯥꯟꯕ ꯆꯍꯤꯗꯣ ꯃꯇꯝꯗꯨꯗꯗꯤ ꯃꯥ ꯑꯩꯒꯤ ꯅꯥꯛꯇ ꯌꯥꯝ ꯇꯣꯏꯅ ꯂꯥꯛꯑꯝꯃꯤ ꯍꯧꯖꯤꯛꯇꯤ ꯂꯥꯛꯈꯤꯗ꯭ꯔꯦ ꯀꯔꯝꯕ ꯃꯔꯨꯞꯅꯣ ꯅꯣꯡꯊꯣꯟ ꯅꯣꯡꯊꯣꯟ ꯍꯥꯏꯕ ꯃꯊꯧꯅꯥ ꯂꯩ ꯀꯤꯒꯟꯗꯦ ꯊꯕꯛꯁꯤ ꯌꯥꯝ ꯐꯩ ꯃꯥꯗꯤ ꯏꯕ ꯈꯣꯠꯄꯒꯤ ꯊꯕꯛꯁꯦ ꯌꯥꯝ ꯍꯩ ꯑꯣ ꯅꯣꯡꯃꯩꯁꯨ ꯈꯪꯅꯍꯜꯂꯨ ꯅꯪꯁꯨ ꯆꯠꯂꯣ ꯊꯦꯡꯉꯅꯤ 이붕아, 자 탁시. पाइसी पाइसी नचनुपीसे इबुंगोना मतेंग पांगबिदना तानादना इबदगी वहाई वाता यामना फजना इबा हैरे हाइदना एडिटर ताइबुंगो चंद्रहासनाने नोय बाबादा याम थागले ए हारिबा नोय बाबानाने इचागी मतेंग पांगबिबसिदा हरावबना होंतोय लोइरबनी ꯑꯁ ꯌꯥꯔꯦ ꯕꯩꯃꯥ मोइबा हौगलसिरा यानी मोइबा चंगसे यानी मोइबा इ चंगेको मोइबा अंत चंगबिरो ओइमी नोय चाथौको
hai nupa masa sibu masak matau su phana phajana ui sung phiran su sai magun su leini he puna maksi yenguraga hanthaba imungi masadi oiroi khalibu lau yam chaba imung ne ye ah inang karak su yam khon male nupa macha sisu MA final tami haye ngai khon he makhoi ni gi sibu nungsi nabi kai du tori jalo adui mawong su khara male khangdeda hoji kangi le sabi singsi akhoi gi matam da dine imung da nupa pusan badi laradana kijabana amok toiba ho nangi matam do hokhrabane hojik tin cha nupi khogi matam ne khangedana ngai kho nangi wadu thamkho na khai ma sengna khangna ba amuk to hano nang mamani ne hojik ki matam sidi macha ga punna le sami narbane as hangjaroida ai fare fare nangna hangoi haragana ai hina hangu bataredana haima kaino tobiri sibo Mahi tambibagi oja boribasibu karin tawjoge ꯑꯣ ꯑꯩꯁꯦ ꯑꯣꯖꯥ ꯀꯥꯏꯗꯣ ꯀꯥꯔꯕꯣꯏꯔꯦ ꯄꯋꯥꯡ ꯋꯥꯡꯅꯁꯨ ꯊꯥꯡꯒꯠꯄꯤꯅꯨꯗ ꯍꯌꯦꯡ ꯇꯥꯔꯛꯑꯒ ꯑꯣꯛꯄꯤꯅꯕ ꯂꯩꯇꯗꯅ ꯏꯍꯦ ꯍꯥꯏꯔꯒ ꯇꯣꯛꯀꯅꯤ ꯁꯨꯡꯇꯥ ꯇꯥꯔꯣꯏꯌꯦ ꯃꯤꯡ ꯐꯥꯎꯕꯗ ꯃꯥꯂꯦꯝꯉꯥꯟꯕ ꯀꯧꯔꯒ ꯀꯔꯤꯒꯤ ꯇꯥꯔꯛꯇꯣꯏꯕ ꯅꯪꯅ ꯋꯥꯡꯅ ꯋꯥꯡꯅ ꯀꯥꯔꯤ ꯃꯈꯩ ꯃꯥꯂꯦꯝꯁꯦ ꯅꯪꯅ ꯉꯥꯜꯍꯟꯒꯗꯣꯔꯤꯕꯅꯤ ꯅꯪꯁꯨ ꯌꯥꯏꯍꯦ ꯁꯥꯍꯤꯇ꯭ꯌ ꯃꯥꯟꯕ ꯋꯥꯍꯩ ꯋꯥꯇꯥꯗꯤ ꯑꯗꯨꯒ ꯅꯪꯅ ꯏꯕ ꯀꯌꯥ ꯈꯨꯠꯂꯣꯏꯗꯦ ꯀꯥꯏꯁꯤꯁꯨ ꯑꯉꯛꯄꯅꯦ ꯃꯇꯦꯡ ꯄꯥꯡꯕꯤꯅꯕ ꯅꯪ ꯂꯩꯔꯤꯁꯤꯗꯤ ꯑꯩꯅ ꯅꯪꯒꯤ ꯃꯇꯦꯡ ꯄꯥꯡꯗꯅ ꯀꯌꯥꯝ ꯀꯨꯏꯅ ꯄꯥꯡꯒꯅꯤ ꯑꯩꯗꯤ ꯃꯤꯑꯣꯏ ꯑꯃꯈꯛꯀꯤ ꯃꯇꯦꯡ ꯄꯥꯡꯈꯤꯅꯤꯡꯗꯦ ꯁꯣꯊꯔꯕ ꯏꯔꯝꯗꯝꯁꯦ ꯑꯩꯅ ꯇꯝꯂꯨꯔꯤꯕ ꯏꯍꯩꯒꯤ ꯂꯧꯁꯤꯡ ꯄꯨꯝꯅꯃꯛ ꯄꯨꯊꯣꯛꯇꯨꯅ ꯂꯩꯕꯥꯛꯀꯤꯗꯪ ꯑꯣꯏꯗꯣꯏꯕ ꯑꯩꯒꯤꯗꯤ ꯌꯥꯎꯗꯕ ꯂꯩꯕꯥꯛ ꯏꯔꯝꯗꯝ ꯍꯥꯏꯕꯁꯤꯗ ꯅꯪꯁꯨ ꯌꯥꯎꯔꯕꯅꯦ ꯃꯥꯂꯦꯝꯉꯥꯟꯕ ꯅꯪꯒꯤ ꯋꯥꯉꯥꯡꯁꯦ ꯑꯩ ꯄꯥꯈꯠꯂꯦꯀꯣ ꯄꯥꯈꯠꯂꯨꯅꯨꯗ ꯅꯨꯡꯁꯤꯗꯤꯌꯦ ꯀꯩꯒꯤ ꯅꯨꯡꯁꯤꯗꯦ ꯍꯥꯏꯔꯤꯁꯦ ꯅꯨꯡꯁꯤ ꯍꯥꯏꯔꯤꯅꯦ ꯄꯪ ꯅꯪꯅ ꯀꯔꯝ ꯀꯥꯟꯗ ꯑꯃꯨꯛ ꯆꯠꯀꯦ ꯍꯥꯏꯕ ꯉꯁꯤ ꯅꯣꯡ ꯅꯤꯅꯤꯁꯤꯗꯤ ꯂꯩꯒꯦꯅ ꯈꯜꯂꯤ ꯑꯗꯨ ꯍꯣꯁꯇꯦꯜꯗ ꯂꯩꯕꯗꯨꯗꯤ ꯑꯋꯥꯠ ꯑꯄꯥ ꯀꯩꯁꯨ ꯂꯩꯇꯦꯗꯅ ꯂꯩꯇꯦ ꯊꯣꯏꯗꯣꯛꯄ ꯊꯣꯏꯕꯤ ꯂꯩꯍꯦ ꯍꯣꯏ ꯍꯩꯔꯣ ꯀꯩꯗꯧꯔꯦ ꯇꯧꯅꯤꯅꯦ ꯃꯁꯤꯗꯤ ꯁꯣꯕꯥ ꯁꯦꯟꯗꯟ ꯇꯣꯡꯖꯜꯂ ꯂꯥꯛꯄ ꯌꯥꯗ꯭ꯔꯣ ꯁꯦꯟꯗꯟ ꯇꯣꯡꯕ ꯍꯩꯁꯨ ꯍꯩꯇꯅ ꯇꯧꯅꯤ
Dada nai haibane. Kais tawre? Ho hayo hai ha. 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 이 Khara farba. fatteda. 이 thokani khangamadi la'ammoidamni. Ish. Adudi akhoi di cha thaktra. Thaktredana. Da ashi haite. Sidi na hana takhradudi. Kaugre. Kauni nangdi. Se. Yare ko. 이차 더비 공시부 퍼트리브로. Fatri yam chi. 아두마이나 범웅덕에 khara kuina hagot kangka ngamdrabdi nungainida. 노행 안버가 농토노 데데 진키버도 khara디 lepatareने ha. Adudi moi mana lakai la harga. Moida sukar sapiyo. Nupiga yaudabane. Imado. Yam warabane. Aduda khangdeda imphal jaminaje aigi phiron khara leibiyo. 아두부 너붕도 뭐 하이리 거리기노. 나마나 비모 하루가 꾸해서민 너 야드르니 능보. Chase. Adona khongdo chiedi. Like to kora toro. Loshalo. 파레. 로셜로. Pothar. Dasa lagi ko. 이사나 마이 박보 오요. 뽐나막대기 아토이보 오요. 항락보 쿠딩막 쿰보 오요. Hoi ma. Ay mong siya lukiki. Kaino ko ying do ba. Yengning ni kaino. Khoidi dum yengni. Nangna ko ying ngadi mina mu yang ani. Yengning janu kaino. Da chi phajani ye. Aigi di am leire. Nangi leyo haiba. Aigi shu lei dharakadoi ni kaino. Thank you. Kayo na zahana grino. Sida lakne haibane. Kai daro chano khande. La. Asai de yeng rasi.
ꯗꯥ ꯑꯩꯈꯣꯏꯅ ꯁꯤꯐꯝ ꯂꯩꯊꯣꯛꯑꯗꯤ ꯏꯆꯦ ꯁꯋꯥꯡ ꯂꯩꯃꯒ ꯀꯃꯥꯏꯅ ꯊꯦꯡꯅꯗꯣꯏꯅꯣ? ꯃꯥ ꯁꯤ ꯃꯐꯝꯁꯦ ꯈꯪꯕꯅꯦ. 이씨, 얌 또이노 우나기 베이몽네. 호노. 낭부 시덕이 윰다 나타나 한번 감거들어. 이씨, ngamnina. 아이부 앙앙 무사이 타입다. 이름담시다부 미름담수 나탑시부. 마tam punamakta isana iromdom lepchabang ngamnaba honagadabane. 다 아시디 안 파세예. 토비니까 민게 안 강합니다. 호도다 우자라봐도 Kedore teng ade. 프레스 상한바. 토비야 그냥 살게. 이롬바. 제 어코이데수 노마 짝자세 라오. 라키. 이치기 와리부디 얌 따레바. 그나나 할바. 민원데기. Idili deko. 노이다세 유미암 누시바 미말리. 유니버시티기 수티 팡바가 유미네이트 살람미. 이제 다다디 유미데 술락술락드나. Kenom chase. Esa por haruge ko. Kariba huzikida. 제 유미데 술락락티. 그리노네 하이스모. 아두다 캉데 제. 코 유미데 락카담니코. 작사세바. 라키. 나농톤 까이살루브노. 실라꾸네. 인터뷰두디 그마인 떠그러게. 파제나 좀 떨어메. 바바 레기브로. 레이에 까이기노. 바바나 아이 라오 꼬부네. 바바오. 에이 깨도르게네. 암따 톡로. 에이 샬라에드나. 오 바바. 라우. 마능도 팜시. 바바 시다 좀 파마제. 시다네는 항식 랑해. 파이. 이샤기 ꯄꯥꯎ ꯇꯥꯕꯗ ꯌꯥꯝ ꯅꯨꯡꯉꯥꯏꯔꯦ. ꯑꯗꯨꯕꯨ ꯃꯇꯝꯁꯤꯒꯤ ꯆꯠꯅꯕꯤ ꯍꯥꯏꯕ ꯑꯃ ꯂꯩꯕꯅꯤꯅ ꯃꯤꯅ ꯋꯥ ꯈꯪꯗꯦꯅ ꯍꯥꯏꯅꯈꯤꯅꯤ. ꯅꯠꯇꯦ, ꯑꯩꯈꯣꯏ MLAꯁꯤꯗ ꯍꯥꯏꯅꯁꯤꯔꯣ? 바바 아이 와놈저로이다. ꯃꯗꯨ ꯌꯥꯗꯦꯅꯦ. ꯃꯤꯅ ꯂꯥꯛꯄꯤꯅꯕꯒꯤ ꯄꯥꯎ ꯇꯥꯔꯕꯅꯤꯅꯦ. ꯑꯣꯏꯍꯧꯁꯤ ꯍꯥꯏꯔꯕꯗꯤ ꯄꯤꯍꯧꯔꯒ ꯑꯣꯏꯍꯧꯕꯗꯨꯅ ꯐꯩꯗꯅ. ꯏꯁꯥꯒꯤ ꯀꯔꯤ ꯋꯥꯠꯀꯗꯧꯔꯤꯅꯣ? ꯏꯄꯥ ꯂꯩꯔꯤꯕꯁꯤꯗꯤ. ꯄꯩꯁꯥꯒꯤ ꯋꯥꯗꯤ ꯀꯔꯤꯝꯇ ꯈꯜꯂꯨꯅꯨ. ꯀꯖꯤꯛꯇꯗ ꯍꯌꯦꯡ ꯇꯨꯡꯗ ꯅꯤꯡꯉꯝꯗꯕꯗꯣ ꯏꯄꯥ ꯄꯥꯝꯗꯦꯀꯣ. ꯑꯗꯨꯒꯤ ꯋꯥ ꯈꯟꯅꯁꯦꯅ ꯅꯪꯕꯨ ꯀꯧꯕꯅꯤ. ꯃꯇꯝꯁꯤꯗ ꯇꯧꯔꯤꯕꯁꯦ ꯌꯥꯝ ꯂꯨꯈ꯭ꯔꯦꯗ ꯅꯣꯡꯊꯣꯟ. ꯕꯕꯥꯅ ꯍꯥꯏꯔꯤꯁꯦ ꯑꯆꯨꯝꯕꯅꯤ. ꯑꯗꯨ 바바ꯊꯕꯛ ꯈꯨꯗꯤꯡꯃꯛꯇ ꯑꯩ ꯅꯤꯌꯣꯝ ꯆꯨꯝꯅ ꯇꯧ ꯄꯥꯝꯃꯦ. ꯀꯔꯤꯁꯨ ꯆꯤꯡꯅꯕꯤꯌꯨꯅꯨꯗ 바바. ꯑꯩ ꯁꯣꯏꯗꯅ ꯃꯪꯒꯣꯟ ꯑꯣꯏꯔꯛꯀꯅꯤ. ꯅꯪ ꯑꯃꯗꯤ ꯅꯪꯒꯤ ꯃꯔꯨꯞ ꯉꯥꯟꯕ ꯅꯈꯣꯏ ꯑꯅꯤꯁꯦ ꯅꯤꯌꯣꯝ ꯂꯥꯟꯕ ꯊꯕꯛ ꯑꯃꯠꯇ ꯄꯥꯝꯗꯦ ꯍꯥꯏꯕꯁꯦ ꯄꯥꯛ ꯈꯪꯉꯤ. ꯑꯗꯨꯕꯨ ꯃꯇꯝꯒꯤ ꯆꯠꯅꯕꯤ ꯑꯁꯤ ꯊꯧꯑꯣꯏꯔꯨꯗꯕꯗꯒꯤ ꯍꯌꯦꯡ ꯇꯨꯡꯗ ꯊꯣꯔꯛꯀꯗꯕ ꯅꯤꯡꯉꯝꯗꯕꯁꯤꯡ ꯑꯗꯨ ꯏꯄꯥ ꯌꯦꯡꯕ ꯉꯝꯃꯣꯏꯅꯦ. ꯀꯔꯤꯁꯨ ꯆꯤꯡꯅꯕꯤꯌꯨꯅꯨꯗ 바바. ꯑꯩ ꯁꯣꯏꯗꯅ ꯃꯪꯒꯣꯟ ꯑꯣꯏꯔꯛꯀꯅꯤ. ꯐꯔꯦ. ꯅꯁꯥꯅꯕꯨ ꯀꯟꯐꯤꯗꯦꯟꯁ ꯂꯩꯖꯔꯕꯗꯤ ꯏꯄꯥ ꯌꯥꯔꯦ. ꯑꯌꯤꯡꯕꯗꯨ ꯑꯃꯃꯝꯗꯤ ꯊꯛꯁꯤꯗꯅ. ꯍꯣꯏ ꯕꯕꯥ. 바바 ꯉꯥꯟꯕꯒꯤꯗꯤ ꯀꯔꯤ ꯄꯥꯎ ꯂꯩ? ꯈꯪꯗꯦ. 마수 호너리 양간. Oi, assistant, चलो. 그럼 뜻이네. Hello. Good evening. Ay Ranjit.
Okay, Ranjit. Hayeng khangnarakanda ai kanano se fazan khangkan. Thank you. Khabar dadi mingam tajara. Amta khangnajagi yagadro. Sorry sir, atuba thab am leire. Very smart. Very smart. ꯑꯩ ꯍꯥꯏꯗ꯭ꯔꯣ ꯁ꯭ꯃꯥꯔꯠ ꯌꯥꯝ ꯑꯣꯏꯕꯅꯦꯅ Adubo, aina koidabdi yadre. Nganba. Nganbo. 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 Leye. Sir.
ꯀꯗꯣꯝꯗꯒꯤꯅꯣ ꯊꯥ ꯊꯥꯖꯗꯅ ꯅꯪ ꯎꯅꯕ ꯂꯥꯛꯑꯝꯕꯅꯦ ꯑꯩ ꯀꯥꯁꯦ ꯈꯔ ꯅꯨꯡꯉꯥꯏꯇ꯭ꯔꯦ ꯃꯄꯥꯟꯗ ꯑꯣꯏꯅ ꯋꯥꯔꯤ ꯁꯥꯔꯁꯤ ꯄꯔꯤꯈꯥ ꯀꯝꯗꯧꯈꯤ ꯑꯗꯨꯝ ꯐꯈꯤ ꯄꯥꯕꯨꯡꯅ ꯅꯪꯕꯨ ꯌꯥꯝ ꯍꯪꯕꯅꯦ ꯄꯩꯈꯥ ꯂꯣꯏꯔꯒ ꯎꯅꯁꯤ ꯄꯥꯕꯨꯡꯅ ꯅꯪꯕꯨ ꯌꯥꯝ ꯍꯪꯕꯗꯨꯗ ꯂꯝꯕꯤ ꯊꯣꯛꯏꯉꯩꯁꯤꯗ ꯅꯪꯕꯨ ꯎꯅꯒꯦꯅ ꯆꯪꯉꯛꯄꯅꯦ ꯃꯔꯨꯞꯁꯦ ꯈꯪꯅꯁꯤ ꯑꯩꯅ ꯍꯦꯟꯕ ꯁꯥꯔ ꯍꯌꯦꯡ ꯑꯩꯅ ꯊꯕꯛꯇ ꯃꯥꯏꯄꯨꯅꯔꯛꯂꯕ ꯃꯇꯝꯗ ꯃꯌꯥꯝ ꯄꯨꯟꯅ ꯆꯠꯃꯤꯟꯅꯕ ꯍꯥꯏꯕꯗꯨꯅꯤ ꯊꯦꯡꯛ ꯌꯨ ꯁꯥꯔ ꯄꯥꯎ ꯑꯃꯁꯨ ꯂꯩꯔꯤ ꯀꯩ ꯄꯥꯎꯅꯣ ꯅꯣꯡꯊꯣꯟꯗꯣ ꯃꯅꯤꯄꯨꯔ ꯄꯨꯂꯤꯁꯀꯤ ꯁꯕ ꯏꯟꯁꯄꯦꯛꯇꯔ ꯈꯜꯂꯦꯅ ꯍꯥꯏ ꯑꯗꯨꯗꯤ ꯌꯥꯝ ꯅꯨꯡꯉꯥꯏꯕ ꯄꯥꯎꯅꯤꯅ ꯀꯩꯗꯧꯉꯩꯗ ꯄꯨꯂꯤꯁꯀꯤ ꯑꯩꯈꯣꯏꯒꯗꯤ ꯃꯔꯨꯞꯈꯛ ꯑꯣꯏꯗꯦ ꯑꯩ ꯚꯥꯞ ꯇꯥꯔꯦ ꯑꯩ ꯊꯕꯛ ꯈꯜꯂꯦ ꯍꯥ ꯏꯁꯥꯕꯨ ꯊꯕꯛ ꯈꯜꯂꯦꯕ ꯑꯩꯒꯤ ꯂꯣꯟ ꯁꯤꯌꯥꯎ ꯁꯨꯕ ꯑꯩ ꯍꯌꯦꯡꯃꯛ ꯏꯝꯐꯥꯜ ꯆꯠꯂꯗꯕꯅꯦ ꯏꯁꯥꯅ ꯊꯕꯛ ꯈꯜꯂꯛꯄ ꯏꯃꯥ ꯌꯥꯝ ꯅꯨꯡꯉꯥꯏꯔꯦ ꯅꯄꯥꯅ ꯄꯥꯝꯖꯔꯝꯕ ꯑꯗꯨꯃꯛ ꯏꯁꯥꯅ ꯅꯤꯡꯕ ꯊꯨꯡꯍꯜꯂꯦ ꯏꯃꯥ ꯄꯦꯜꯂꯦ ꯏꯃꯥ ꯌꯥꯝ ꯅꯨꯡꯉꯥꯏꯔꯦ ꯑꯩ ꯉꯥꯟꯕ ꯍꯣꯏ ꯐꯧꯗ ꯆꯠꯂꯨꯈꯤꯒꯦ ꯉꯥꯏꯈꯣ ꯌꯨꯝꯗ ꯍꯥꯟꯅ ꯆꯪꯉꯨꯈꯤꯁꯦ ꯂꯥꯛꯑꯣ ꯆꯪꯉꯨꯈꯤꯁꯦ ꯂꯥꯛꯑꯣ ꯍꯧꯖꯤꯛ ꯃꯈꯥ ꯀꯩꯗꯧ ꯇꯥꯔꯕ ꯇ꯭ꯔꯦꯅꯤꯡ ꯆꯠꯂꯅꯤ ꯇ꯭ꯔꯦꯅꯤꯡ ꯂꯣꯏꯔꯒ ꯂꯨꯍꯣꯡ ꯇꯥꯔꯦ ꯀꯅꯥꯒ ꯑꯦ ꯀꯅꯥ ꯀꯥꯏꯅ ꯍꯦ ꯅꯪꯒꯅꯤꯅꯦ ꯅꯪꯒ ꯅꯠꯇꯅ ꯀꯅꯥꯒ ꯂꯨꯍꯣꯡꯗꯣꯏꯅꯣ ꯎꯟꯊꯣꯛ ꯀꯟꯁꯤꯈ꯭ꯔꯦ ꯄꯨꯂꯤꯁ ꯑꯣꯏꯅꯤ ꯍꯥꯏꯕꯗ ꯆꯞ ꯍꯦꯛ ꯆꯥꯏ ꯑꯗꯣ ꯑꯩꯗꯤ ꯑꯩꯈꯣꯏꯗꯥ ꯂꯨꯍꯣꯡꯗ꯭ꯔꯤꯉꯩ ꯂꯨꯍꯣꯡꯉꯣꯏ ꯑꯩ ꯍꯌꯦꯡ ꯏꯝꯐꯥꯜ ꯆꯠꯄꯗ ꯃꯥꯒ ꯎꯅꯔꯛꯀꯦ ꯃꯥꯒꯤ ꯄꯩꯈꯥꯁꯨ ꯂꯣꯏꯔꯝꯃꯅꯤ ꯃꯥꯅꯒ ꯑꯩꯈꯣꯏꯅꯤ ꯅꯨꯡꯁꯤꯅꯕꯁꯤ ꯈꯪꯉꯗꯤ ꯑꯁ ꯂꯣꯏꯔꯦ ꯃꯪꯒꯨꯝ ꯊꯣꯛꯀꯅꯤ ꯑꯩꯈꯣꯏ ꯃꯥ ꯈꯪꯉꯤꯁꯤꯗꯤ ꯑꯩꯈꯣꯏ ꯃꯥ ꯈꯪꯉꯝꯅꯤꯅ ꯕꯕꯥꯁꯨ ꯈꯪꯉꯝꯃꯅꯤ ꯑꯦ ꯅꯪꯅ ꯍꯥꯏꯖꯦ ꯑꯁꯦꯡꯕꯩꯔꯣ ꯑꯁ ꯑꯣꯟꯊꯣꯛꯅ ꯏꯀꯥꯏꯈ꯭ꯔꯦꯗ ꯑꯍꯜ ꯂꯃꯟ ꯈꯪꯕ ꯍꯧꯔꯛꯑꯕ ꯍꯥꯏꯕꯁꯦ ꯊꯕꯛ ꯆꯝꯖꯜꯂꯛꯑꯕꯅꯤ ꯑꯗꯨꯕꯨꯗꯤ ꯑꯩꯈꯣꯏꯅꯤꯒꯤ ꯃꯔꯤꯁꯦ ꯑꯩꯈꯣꯏ ꯃꯥꯁꯨ ꯈꯪꯉꯤ ꯑꯁ ꯑꯁꯤꯕꯨ ꯋꯥꯅꯦꯅ ꯑꯩꯈꯣꯏꯅꯤꯒꯤ ꯃꯔꯤꯁꯤꯕꯨ ꯑꯩꯈꯣꯏ ꯈꯨꯡꯒꯪꯁꯤꯗ ꯈꯪꯗꯕ ꯀꯅꯥ ꯂꯩꯒꯦ ꯈꯪꯍꯟꯅꯤꯡꯈ꯭ꯔ ꯄꯣꯠꯅꯤ ꯁꯤꯗꯩꯁꯤꯗ ꯅꯣꯏꯗꯥꯅ ꯈꯪꯗ꯭ꯔꯤꯁꯦ ꯁꯤꯁꯨ ꯑꯉꯛꯄꯅꯦ ꯃꯥꯒꯤꯁꯦ ꯁꯣꯏꯗꯅ ꯈꯪꯖꯤꯟꯅꯗꯕ ꯑꯣꯏꯔꯝꯒꯅꯤ ꯑꯩꯈꯣꯏ ꯅꯨꯄꯤꯒꯤꯗꯤ ꯃꯤ ꯄꯨꯝꯅꯃꯛꯅ ꯈꯪꯅꯕ ꯍꯧꯔꯛꯑꯕ ꯍꯥꯏꯕꯁꯦ ꯆꯠꯐꯝ ꯂꯩꯇꯅ ꯂꯥꯡꯒꯣꯏ ꯆꯟꯁꯟꯕ ꯍꯧꯔꯛꯑꯕꯅꯤ ꯑꯗꯨꯅꯕꯨ ꯂꯨꯍꯣꯡꯉꯁꯦ ꯍꯥꯏꯁꯤꯗꯤ ꯍꯣꯡꯉꯣ ꯍꯣꯡꯉꯣ ꯅꯊꯟꯗ ꯍꯦꯛ ꯍꯣꯡꯉꯣ ꯃꯤꯅ ꯉꯥꯡꯉꯤꯁꯦ ꯁꯨꯇꯥ ꯇꯥꯄꯣꯠꯇꯦ ꯑꯩꯅ ꯇ꯭ꯔꯦꯅꯤꯡ ꯂꯣꯏꯔ ꯐꯥꯎꯕꯗ ꯅꯣꯏꯗꯥꯅ ꯍꯣꯡꯗ꯭ꯔꯕ ꯑꯩꯅ ꯕꯒꯜ ꯂꯧꯔꯕꯅꯤ ꯑꯩꯈꯣꯏ ꯁꯋꯥꯡ ꯂꯩꯃꯤ ꯅꯠꯇ꯭ꯔꯣ ꯀꯔꯣꯝꯗꯩꯅꯣ ꯏꯊꯥ ꯊꯥꯖꯗꯅ ꯑꯩ ꯈꯪꯕꯤꯔꯤꯀꯣ ꯔꯟꯖꯤꯠ ꯔꯟꯖꯤꯠ ꯄ꯭ꯔꯦꯁꯀꯤ ꯊꯕꯛꯁꯤꯕꯨ ꯀꯝꯗꯧꯕꯤꯔꯤꯒꯦ ꯅꯨꯡꯉꯥꯏꯕꯤ ꯍꯣꯏ ꯏꯁꯥꯅ ꯄꯥꯝꯖꯕꯅꯤꯅ ꯅꯨꯡꯉꯥꯏ ꯍꯥꯏꯕ ꯇꯥꯏ ꯈꯪꯗ꯭ꯔꯦꯗ ꯑꯩꯈꯣꯏꯁꯨ ꯄ꯭ꯔꯦꯁꯀꯤ ꯊꯕꯛꯁꯦ ꯌꯥꯎꯔꯁꯤꯔ ꯈꯪꯗ꯭ꯔꯦꯗ ꯄꯛꯄꯨ ꯄꯛꯀꯗ꯭ꯔꯣ ꯑꯁ ꯅꯥꯀꯟꯗ ꯀꯦꯃꯦꯔꯥꯒ ꯌꯥꯜꯂꯅ ꯑꯁ ꯏꯕꯤ ꯀꯥꯏꯖꯩ ꯑꯗꯨꯗꯤ ꯑꯃꯨꯛ ꯀꯥꯏꯅꯅꯕ ꯍꯣꯏ ꯊꯨꯡꯅꯕ ꯀꯥꯏꯅꯕ ꯃꯄꯨ ꯃꯥꯒꯤ ꯈꯨꯠꯁꯦꯝꯅꯤ ꯑꯗꯣ ꯅꯣꯡꯇ ꯆꯥꯔ ꯀꯣꯐꯤ ꯑꯝꯇ ꯊꯛꯃꯤꯟꯅꯁꯤꯗꯅ ꯑꯩ ꯆꯥꯁꯨ ꯊꯛꯆꯗꯦ ꯀꯣꯐꯤꯁꯨ ꯊꯛꯆꯗꯤꯌꯦ ꯊꯛꯇꯕꯅ ꯍꯦꯟꯅ ꯐꯔꯕꯅꯤꯗ ꯃꯁꯤꯁꯨ ꯅꯤꯁꯥ ꯃꯈꯜ ꯑꯃꯅꯤꯀꯣ ꯑꯩ ꯆꯠꯆꯔꯨꯈꯤꯒꯦ
ꯑꯩ ꯊꯤꯡꯖꯗꯦꯀꯣ. ꯃꯊꯪ ꯊꯦꯡꯅꯕꯗ ꯂꯝꯕꯤ ꯂꯝꯈꯥꯡꯗ ꯊꯧꯏꯁꯤꯗꯕꯗꯤ ꯀꯌꯥ ꯅꯨꯡꯉꯥꯏꯔꯣꯏ. ꯌꯥꯝ ꯀꯤꯀꯣ. ꯀꯅꯥꯅ ꯀꯩꯅꯣ ꯍꯥꯏꯁꯦ? ꯂꯣꯏ ꯈꯪꯕꯖꯥꯠꯅꯤ. Nganba! Nganba! Nganbo! Kadai sakrazan. Nganba! Kanomdang jage. ꯀꯔꯤ ꯑꯣꯏꯔꯝꯅꯣ? Malem nganbabu. ꯄꯩꯈꯥ ꯂꯣꯏꯔꯦꯅ ꯃꯥꯗꯤ ꯉꯔꯥꯡ ꯌꯨꯝꯗ ꯆꯠꯈ꯭ꯔꯕꯅꯦ. Thank you. ꯋꯦꯜꯀꯝ. ꯍꯧꯖꯤꯛ ꯑꯩꯈꯣꯏꯅ ꯂꯝꯗꯝ ꯑꯁꯤꯒꯤ ꯃꯤꯌꯥꯝ ꯄꯨꯝꯅꯃꯛꯄꯨ ꯏꯁꯥꯒꯤ ꯑꯁꯦꯡꯕ ꯁꯛꯇꯝ ꯎꯠꯇꯨꯅ ꯅꯤꯡꯇꯝꯕꯒꯤ ꯅꯨꯡꯉꯥꯏꯕ ꯐꯪꯅꯅꯕ ꯆꯠꯊꯔꯤꯕ ꯁꯤꯟꯊꯥ ꯑꯁꯤ ꯈꯨꯃꯥꯡ ꯆꯥꯎꯁꯤꯟꯅꯕ ꯑꯈꯟꯅꯕ ꯊꯧꯗꯥꯡ ꯂꯧꯕꯒꯤ ꯆꯞ ꯆꯥꯕ ꯃꯇꯝꯗꯣ ꯑꯣꯏꯔꯛꯂꯦ. ꯄꯥꯕꯨꯡ, ꯑꯗꯨꯗ ꯂꯨꯔꯤꯕꯁꯤ ꯂꯝꯗꯝ ꯑꯁꯤꯗ ꯅꯤꯡꯇꯝ ꯌꯥꯎꯕ ꯂꯩꯍꯧꯒꯤ ꯑꯣꯔꯒꯅꯥꯏꯖꯦꯁꯟ ꯃꯁꯤꯡ ꯈꯪꯗꯅ ꯊꯣꯛꯂꯛꯄꯁꯤꯅꯤ. ꯑꯗꯨꯒ ꯁꯨꯐꯝ ꯅꯣꯝꯐꯝ ꯈꯪꯗꯕꯁꯤꯡꯅ ꯁꯤꯕ ꯀꯤꯗꯕ ꯃꯈꯩ ꯁꯦꯜ ꯈꯥꯏꯕ, ꯃꯤꯆꯝ ꯄ꯭ꯔꯖꯥꯁꯤꯡꯗ ꯙꯝꯀꯥ ꯇꯧꯕ, ꯀꯤꯍꯟꯕ ꯊꯕꯛꯁꯤꯡ ꯆꯠꯊꯔꯛꯄꯗꯒꯤ ꯄ꯭ꯔꯖꯥꯁꯤꯡꯅ ꯅꯤꯡꯇꯝ ꯌꯥꯎꯍꯜꯂꯣꯏꯁꯤꯡꯕꯨ ꯍꯩꯅꯔꯛꯇꯕ, ꯃꯁꯛ ꯎꯅꯤꯡꯂꯛꯇꯕ, ꯃꯄꯥꯎ ꯇꯥꯅꯤꯡꯂꯛꯇꯕ ꯋꯥꯐꯝ ꯑꯃ ꯑꯩꯈꯣꯏꯒꯤ ꯃꯥꯡꯗ ꯇꯥꯔꯤꯕꯁꯤꯅꯤ. ꯃꯥꯅꯤ ꯄꯥꯕꯨꯡ, ꯃꯥꯂꯦꯝ ꯉꯥꯟꯕꯅ ꯍꯥꯏꯔꯤꯕꯁꯦ ꯑꯆꯨꯝꯕ ꯋꯥꯐꯝꯅꯤ. ꯒꯣꯔꯃꯦꯟꯒꯤ ꯃꯩꯅꯤ. ꯑꯣꯔꯒꯅꯥꯏꯖꯦꯁꯟꯁꯤꯡ ꯑꯁꯤꯒꯤ ꯇꯧꯊꯣꯔꯛꯄ ꯊꯕꯛ ꯊꯧꯑꯣꯡ ꯈꯦꯟꯅꯕ ꯂꯩꯔꯕꯁꯨ ꯄꯥꯟꯗꯝ ꯑꯃꯠꯇꯗ ꯁꯤꯟꯊꯥ ꯄꯥꯡꯊꯣꯛꯃꯤꯟꯅꯕꯅꯤꯅ ꯑꯃꯠꯇ ꯑꯣꯏꯅ ꯄꯨꯜꯂꯛꯀꯅꯤ. ꯑꯗꯨꯒ ꯅꯤꯡꯇꯝ ꯏꯍꯧꯒꯤ ꯃꯤꯡꯗ ꯊꯣꯛꯂꯛꯄ ꯀꯥꯡꯕꯨꯁꯤꯡ ꯑꯗꯨꯗꯤ ꯑꯩꯈꯣꯏꯒꯤ ꯌꯦꯛꯅꯕꯅ ꯂꯥꯂꯣꯡ ꯑꯃ ꯑꯣꯏꯅ ꯑꯩꯈꯣꯏꯒꯤ ꯃꯥꯌꯣꯛꯇ ꯁꯦꯝꯂꯛꯄꯅꯤ. ꯌꯦꯛꯅꯕ ꯃꯥꯡꯍꯟꯕꯗ ꯃꯈꯣꯏꯁꯨ ꯃꯥꯡꯈ꯭ꯔꯒꯗꯕꯅꯤ. ꯃꯥꯂꯦꯝ ꯉꯥꯟꯕ, ꯇꯥꯛꯄꯤꯌꯨ ꯄꯥꯕꯨꯡ. ꯀꯔꯝꯕ ꯃꯇꯝꯗ ꯊꯕꯛ ꯄꯥꯏꯕꯒꯤ ꯋꯥꯁꯛ ꯂꯧꯒꯅꯤ? ꯄꯥꯕꯨꯡ, ꯑꯩꯒꯤ ꯄꯔꯤꯈꯥꯒꯤ ꯔꯤꯖꯜ ꯍꯦꯛ ꯐꯪꯕꯒ ꯑꯩ ꯊꯕꯛ ꯄꯥꯏꯕ ꯍꯧꯖꯒꯦ. ꯁꯨꯔꯆꯟꯗ꯭ꯔꯅ ꯅꯪꯕꯨ ꯂꯧꯕ ꯂꯥꯛꯍꯟꯒꯦ. ꯐꯅꯤ ꯄꯥꯕꯨꯡ. ꯅꯍꯥꯟꯈꯩꯗꯤ ꯅꯈꯣꯏꯒꯤ ꯂꯥꯏꯕ꯭ꯔꯦꯔꯤꯁꯦ ꯏꯍꯥꯡ ꯍꯥꯡꯉꯨꯔꯕꯅꯤ. ꯉꯁꯤꯗꯤ ꯌꯥꯝ ꯊꯥꯖꯗꯅ ꯂꯩꯔꯝꯕ ꯋꯥꯅꯤꯗ. ꯅꯪꯁꯤꯁꯨ ꯄꯪꯊꯥ ꯊꯥꯒꯠꯄꯤꯔꯦ. ꯅꯍꯥꯟꯒꯩ ꯀꯥꯏ ꯆꯠꯂꯨꯒꯦ? ꯏꯃꯥꯟꯅꯕ ꯑꯃꯒꯤ ꯃꯌꯨꯝꯗ ꯂꯩꯔꯨꯏ. ꯅꯃꯥꯟꯅꯕ ꯀꯅꯥꯒꯤꯗ? ꯀꯩꯒꯤꯅꯣ? ꯅꯣꯡꯊꯣꯟꯒꯤꯗꯔꯣ? ꯅꯠꯇꯦ, ꯑꯩ ꯃꯥꯒꯗꯤ ꯎꯅꯗ꯭ꯔꯤ. ꯀꯔꯤꯒꯤ ꯎꯅꯗ꯭ꯔꯤꯕ? ꯑꯩ ꯁꯣꯏꯗꯅ ꯎꯅꯔꯨꯒꯦ. ꯄꯔꯤꯈꯥ ꯍꯥꯏꯗꯣꯛꯂꯒ ꯃꯈꯥ ꯀꯔꯤ ꯇꯧꯕ ꯇꯥꯔꯦ? ꯑꯩꯒꯤ ꯄꯥꯡꯊꯣꯛꯀꯗꯕ ꯊꯕꯛ ꯈꯔ ꯂꯩꯔꯤ. ꯄ꯭ꯔꯥꯏꯚꯦꯠ ꯀꯣꯂꯦꯖꯀ ꯑꯣꯖꯥ ꯑꯣꯏꯕ꯭ꯔꯥ ꯅꯠꯇ꯭ꯔꯒ ꯁꯔꯀꯥꯔꯒꯤ ꯊꯕꯛ ꯑꯃ ꯌꯦꯡꯁꯤꯟꯕꯅ ꯐꯔꯣꯏꯗ꯭ꯔꯣ? ꯁꯔꯀꯥꯔꯒꯤ ꯊꯕꯛꯇꯤ ꯑꯩ ꯇꯧꯔꯣꯏ. ꯇꯣꯂꯣꯞ ꯂꯤꯁꯤꯡ ꯈꯔ ꯈꯖꯤꯛ ꯐꯪꯕꯒꯤ ꯊꯕꯛ ꯑꯩ ꯃꯤꯍꯧꯗꯦ. ꯃꯇꯝꯅ ꯃꯥꯏ ꯄꯨꯖꯔꯛꯁꯅꯤꯗ. ꯆꯥ ꯊꯛꯐꯝ ꯂꯩꯕꯗꯨ ꯁ꯭ꯋꯥꯏꯗ ꯅꯠꯇ꯭ꯔꯥ? ꯁꯤꯗ.
ꯅꯨꯡꯁꯤꯕꯤ ꯄꯨꯛꯆꯦꯜ ꯁꯦꯠꯄꯤ ꯅꯨꯖꯥꯎ ꯂꯩꯅꯝꯅ ꯂꯩꯈꯣꯛꯇꯒꯤ ꯍꯦꯟꯖꯗꯕꯤ ꯅꯪꯕꯨ ꯀꯔꯝ ꯀꯥꯎꯔꯁꯤꯒꯦ ꯅꯪꯕꯨ ꯀꯔꯝ ꯊꯥꯗꯣꯛꯂꯁꯤꯒꯦ ꯊꯧꯅꯥ ꯐꯕ ꯅꯨꯡꯁꯤꯕ ꯅꯪꯒꯤ ꯀꯣꯂꯣꯏ ꯃꯤꯡꯂꯦꯟꯅ ꯆꯤꯡꯂꯣꯟ ꯂꯥꯟꯅ ꯆꯠꯂꯕꯁꯨ 인나자게 나뚱 폰시시마 인나자게 나뚱 폰시시마 leika phanna satlibi ningthibi leirang itaroi nang shuhuba ngamdra boy pakhang puping nungshiba karibu khunglashige ijilsina ikhongda yodin thangledo pibas haizane napamda wahaitagi oiba nungsiba leiram leinam nungsibi pukchel setpi ningolo leinam na laikhoktagi henjadabi nangbu karam thadoklasige thona phaba nungshiba nangi koloi minglena jinglon lana chatlabasu inajage natung punshisima pothafam khandare aigi itauda lagnaribara ahingi thajanangsu achikpa ahing tanglau se ninare nungshiraba nangi khonjel tana nafamda minambasu haizade phongdokpasu ngamjade nangonda phongdokpasu ngamjade nangonda jingjau gum lepiu na hak na narum thup na hinjage jingjau gum lepiu na hak na narum thup na hinjage leirang leinam nungsibi pukchel setpi nuzao leinam na laikhoktagi henjadabi nangbu karam kaurasige nangbu karam thadoklasige thona phaba nungshiba
ꯍꯥꯏꯗꯣꯛꯂꯁꯤꯒꯦ ꯏꯟꯅꯖꯒꯦ ꯅꯇꯨꯡ ꯄꯨꯟꯁꯤꯁꯤꯃ Ê, nó có yếm gì lôi quay xe Mi lì bro. Mi lì bro. Nim tôi thua luôn nè. 이모, 까리. Pabung gisa nupa maleng amal lebi dabra. 마디 유니버시티기 호스텔에 레이크라니 이모. 까리 요런 노이모. Pabung, madi university ki hostel de leite ne. Ma gi report ama police da leine. Ngasi noli ni sigi manungda ma ba police station da timbi rakada bani. Natragade afaba khak oira. ꯇꯞꯅ ꯍꯥꯏꯕꯤꯌꯣ ꯑꯅꯥꯕ ꯌꯥꯎꯔꯤ ꯏꯃꯥ ꯀꯟꯅ ꯅꯥꯔꯤꯌꯦ ꯑꯩꯒꯤ ꯏꯆꯥꯗꯤ ꯏꯆꯝ ꯆꯝꯖꯕ ꯃꯍꯩ ꯇꯝꯖꯕ ꯁꯥꯇ꯭ꯔꯅꯤ ꯏꯕꯨꯡ ꯃꯗꯣ ꯄꯥꯕꯨꯡꯅ ꯃꯄꯥ ꯑꯃ ꯑꯣꯏꯕꯒꯤ ꯍꯥꯏꯕ ꯋꯥꯅꯤ ꯃꯥꯒꯤ ꯈꯨꯄ ꯄꯥꯎꯗꯤ ꯑꯩꯈꯣꯏꯗ ꯂꯣꯏ ꯂꯩꯅꯦ ꯄꯥꯕꯨꯡ ꯑꯩꯒꯤ ꯏꯆꯥ ꯀꯔꯤ ꯇꯧꯔꯒꯦ ꯏꯕꯨꯡ ꯄꯥꯕꯨꯡ ꯑꯩꯈꯣꯏꯅ ꯏꯔꯥꯏ ꯂꯥꯏꯅ ꯍꯦꯛ ꯍꯥꯏꯔꯗꯤ ꯄꯥꯕꯨꯡꯅ ꯏꯆꯥ ꯁꯦꯝꯕꯤꯔꯤꯕꯅꯤꯅ ꯈꯛ ꯊꯥꯖꯕꯤꯔꯣꯏ ꯑꯩꯅ ꯑꯩꯒꯤ ꯏꯆꯥ ꯃꯁꯛ ꯈꯪꯉꯤ ꯃꯍꯥꯛ ꯑꯐꯕ ꯁꯥꯇ꯭ꯔꯅꯤ ꯑꯩꯒꯤ ꯏꯆꯥꯕꯨ ꯕꯗꯅꯥꯝ ꯇꯧꯒꯅꯨ ꯀꯅꯥꯅ ꯍꯥꯏꯖꯤꯜꯂꯤꯕꯅꯣ ꯄꯥꯕꯨꯡ ꯁꯧꯒꯠꯄꯤꯒꯅꯨ ꯄꯥꯕꯨꯡꯗ ꯁꯧꯒꯠꯄꯤꯔ ꯀꯔꯤꯝ ꯀꯥꯟꯅꯔꯣꯏꯅꯦ ꯅꯆꯥꯅꯨꯄꯥꯗꯣ ꯅꯣꯡ ꯅꯤꯅꯤꯒꯤ ꯃꯅꯨꯡꯗ ꯑꯩꯈꯣꯏꯗ ꯁꯤꯟꯅꯔꯛꯀꯗꯕꯅꯤ ꯅꯠꯇ꯭ꯔꯒꯗꯤ ꯑꯐꯕ ꯀꯌꯥ ꯑꯣꯏꯔꯣꯏ ꯄꯥꯕꯨꯡ ꯌꯧꯔꯦ ꯆꯠꯁꯤꯂꯣ ꯑꯋꯥ ꯑꯅꯥ ꯊꯤꯗꯅ ꯑꯃꯗꯤ ꯄꯨꯛꯅꯤꯡꯗ ꯆꯤꯡꯅꯕ ꯂꯩꯇꯅ ꯉꯁꯤ ꯑꯩꯈꯣꯏꯅ ꯃꯐꯝ ꯑꯁꯤꯗ ꯀꯧꯖꯕꯗ ꯍꯔꯥꯎ ꯍꯔꯥꯎ ꯂꯥꯛꯄꯤꯔꯤꯕ ꯏꯆꯤꯜ ꯏꯅꯥꯎ ꯄꯨꯝꯅꯃꯛꯄꯨ ꯇꯔꯥꯝꯅ ꯑꯣꯛꯆꯔꯤ
ngasi press meet asigidamak akhanaba thawpuriba ꯑꯩꯈꯣꯏꯒꯤ spokesman Malem Ngan Mamitegga Thagachari. Good afternoon and welcome everybody. Ahan mamaktada Malem Ngan Mana mayambu taran oksiri. Loilam lengaki saitheng phanglaba ning tambagi akan ba ihogda Himalaya kidamak amadi iraisa singidamak haiba wakalonda khulai paiduna chingnung manungda lejariba aikho yuwarol kharadan miyamda paudum binaba lingbireklaba miyambu ikai kono buchari ꯍꯥꯎꯔꯕꯁꯨ ꯍꯥꯎꯇ꯭ꯔꯕꯁꯨ ꯑꯩꯈꯣꯏꯅ ꯁꯤꯟꯖ ꯂꯥꯡꯖꯔꯤꯕ ꯆꯥꯛꯂꯦꯟ ꯑꯁꯤꯇꯪ ꯆꯥꯃꯤꯟꯅꯔꯒ ꯃꯌꯥꯝ ꯀꯥꯏꯅꯁꯤ ꯂꯦꯡꯉꯁꯤ Aina nangi nating pangana kayam kuina pangani aidi miyoy amakaki mateng pangining sotharabe iramdamse aina tamnoriba yei punam puthutuna Leba kideng oiduba ai gidi yauduba Makakado sikto. Toolbox ka to, kaya yawgi yung. Hoy, nangay ko! Hoy, asidano!
찌으로 하자. 좀. 마시 봐. 마시 봤어. Sili kayak gini nah. Nang yang 바보의 몽이네. 아이고. 야. 혹시 난 yang 바보의 몽이 나다. 마셔 앞으로. 쎄쎄. Isa laedana. Yare. Kamdausi haiba. 이마, 쿼터도에 레시바. 아이 타방 마타시나. 이마 송 우버 펑다버세. 아이 am nungaiti. As, aidi sida sum layeda. Kreshu khalunda ima. Akhoi yumyang chen masu maram makta la aloi kaino. Pungta thadok ko bisu na tabdu. Akhoi shwaise irang am phatte. Atai laidi. Nangi maru malem ngambagi tariba paungsing sidi kamdawa. Kanagu makarana. 마블란 람진 크레마 아이 핵팅나 범이급다 아이는 마보기한 다한 거네 다시행나 뭐 라로버기 타박 하이베시디 수범 놈 레이다바 마사기 신동을 빌레이자다바 와다는 농아이니 뭐 강호기 타박네 마곰바 말할 마툼 찡금 빠이돈 레이바 마이주 마틱 짜나 해바 마곰버기 타박 나티마 Ima tabada unthokna thamoi shokre. Hemchandra gi masanupa lalhobo yaukhre haibasida. Khunchigi mipum khudingmakna tabada ngaknarabani. Marakta mabu thiba lakba police singsi ubada. Khungi mipum khudingmakse mi painarabani. 이마 머리시 또세 Pare. Horen ne. Ngan ba khoi de khar changam ko. Hoi ma. Baba. Ima. Thoibi, ai lai ye. Baba, nasa
ꯅꯣꯡꯊꯣꯟ ꯁꯤꯌꯥꯅ ꯌꯨꯅꯤꯐꯣꯔꯝ ꯁꯦꯠꯄꯁꯦ ꯑꯣꯟꯊꯣꯛꯅ ꯄꯛꯆꯈ꯭ꯔꯦꯗꯀꯣ ꯕꯕꯥ ꯑꯅꯥ ꯑꯌꯦꯛꯀ ꯌꯥꯎꯗꯦꯀꯣ ꯊꯣꯏꯕꯤ ꯅꯨꯡꯉꯥꯏꯔꯤꯀꯣ ꯗꯥ ꯅꯣꯡꯊꯣꯟ ꯑꯩꯈꯣꯏꯗꯥꯒꯤ ꯀꯩ ꯄꯥꯎ ꯂꯩꯒꯦ ꯍꯧꯖꯤꯛ ꯐꯥꯎꯗꯤ ꯈꯪꯗ꯭ꯔꯤ ꯑꯩꯒꯤ ꯏꯆꯥꯅ ꯌꯨꯝ ꯑꯁꯤꯗ ꯂꯩꯇ꯭ꯔꯕꯁꯨ ꯃꯐꯝ ꯈꯪꯗꯅ ꯃꯥꯡꯈ꯭ꯔꯕꯁꯨ ꯅꯣꯡꯊꯣꯟ ꯅꯪ ꯑꯩꯈꯣꯏꯕꯨꯗꯤ ꯀꯥꯎꯒꯅꯨꯀꯣ ngasi nang uraga nang ni marup ngan bado ning singlay bungo ꯄꯨꯟꯁꯤꯗ ꯕꯕꯥꯒꯤ ꯂꯃꯟ ꯀꯛꯁꯤꯟꯕ ꯉꯝꯂꯣꯏ ꯅꯈꯣꯏ ꯄꯨꯂꯤꯁꯇꯤ ꯑꯀꯨꯞꯄ ꯄꯥꯎ ꯌꯥꯝ ꯈꯪꯉꯦꯗꯥꯏꯅꯦ ꯑꯩꯈꯣꯏꯗꯥꯕꯨ ꯃꯐꯝ ꯈꯪꯅꯕ ꯑꯝꯇ ꯊꯤꯕꯤꯔꯛꯑꯣ ꯊꯣꯏꯕꯤ ꯑꯩꯁꯨ ꯀꯟꯅ ꯍꯣꯠꯅꯔꯤꯌꯦ ꯕꯕꯥ ꯅꯁꯥ ꯆꯠꯆꯔꯨꯈꯤꯒꯦ चलो चलो ꯆꯥꯛ ꯏꯁꯤꯡꯗꯤ ꯀꯝꯗꯧꯕ ꯑꯩꯈꯣꯏꯒꯤ ꯆꯥꯛ ꯏꯁꯤꯡꯗꯤ ꯑꯩꯈꯣꯏ ꯑꯗꯨꯝ ꯊꯣꯡꯖꯒꯦꯗ ꯀꯔꯤꯒꯤ ꯏꯆꯥꯁꯤꯡ ꯊꯣꯡꯍꯟꯒꯅꯤ ꯈꯨꯟꯒꯤ ꯂꯩꯁꯥꯕꯤꯁꯤꯡ ꯊꯣꯡꯍꯟꯒꯦ ꯏꯆꯥꯁꯤꯡꯒꯤ ꯃꯇꯦꯡ ꯄꯥꯡꯍꯟꯒꯦ ꯑꯩꯈꯣꯏꯒꯤ ꯂꯩꯐꯝ ꯊꯨꯡꯐꯝ ꯄꯤꯕꯤꯕꯒꯤꯗꯃꯛ ꯏꯅꯤꯡꯊꯧꯕꯨ ꯊꯥꯒꯠꯆꯔꯤ ꯑꯩꯈꯣꯏ ꯃꯌꯥꯝꯅ ꯂꯩꯔꯤꯉꯩꯁꯤꯗ ꯈꯨꯟꯒꯤ ꯑꯉꯝꯕ ꯃꯇꯦꯡ ꯄꯥꯡꯖꯒꯦ ꯁꯣꯝꯗ ꯄꯨꯔꯣ ꯁꯤ ꯑꯣꯏꯔꯗꯤ ꯌꯥꯔꯅꯤ ꯂꯥꯛꯆꯁꯤ ꯂꯥꯛ ꯏꯕꯨꯡ ꯅꯈꯣꯏꯕꯨ ꯑꯩꯈꯣꯏ ꯈꯨꯜꯒꯤ ꯊꯕꯛ ꯁꯨꯕ ꯂꯥꯛꯄꯤꯕ꯭ꯔꯥ ꯈꯨꯟꯁꯦ ꯅꯣꯏ ꯈꯛꯇꯒꯤ ꯅꯠꯇꯤꯌꯦ ꯑꯩꯈꯣꯏꯒꯤꯁꯨꯅꯦ ꯅꯈꯣꯏ ꯈꯨꯟꯁꯤꯅ ꯐꯔꯛꯄ ꯍꯥꯏꯕꯁꯦ ꯏꯔꯩꯄꯥꯛꯀꯤ ꯁꯔꯨꯛ ꯑꯃꯗꯤ ꯐꯔꯕꯅꯤ ꯑꯩꯈꯣꯏꯅ ꯂꯩꯔꯤꯉꯩꯁꯤꯗ ꯑꯩꯈꯣꯏꯒꯤ ꯊꯕꯛ ꯈꯔ ꯁꯨꯖꯔꯝꯕꯅꯤ ꯅꯪꯒꯤ ꯃꯤꯡꯗꯣ ꯀꯩꯕ ꯔꯣꯁ ꯄꯥꯔꯆꯣꯏ ꯀꯧꯕꯅꯦ ꯏꯕꯨꯡꯒꯤꯗꯤ ꯃꯥꯂꯦꯝ ꯉꯥꯟꯕ ꯑꯁꯦꯡꯕ꯭ꯔꯥꯅꯦ
ꯊꯥꯖꯗꯦꯗ ꯅꯈꯣꯏꯒꯤ ꯃꯤꯡꯁꯦ ꯅꯈꯣꯏꯒꯤ ꯈꯨꯜꯗ ꯅꯃꯥ ꯅꯄꯥꯅ ꯀꯧꯗꯕ ꯉꯥꯛꯇ ꯀꯧꯕ ꯅꯃꯥ ꯅꯄꯥꯒꯤ ꯀꯧꯅꯦ ꯃꯗꯨꯒꯤꯁꯨ ꯃꯇꯝ ꯂꯥꯛꯈꯤꯅꯤꯌꯦ ꯆꯠꯂꯨꯈꯤꯒꯦꯀꯣ ꯑꯁꯨꯛ ꯐꯖꯕ ꯅꯨꯄꯥꯁꯦ ꯀꯔꯤꯒꯤ ꯅꯍꯥꯔꯣꯜ ꯂꯥꯜꯍꯧꯕ ꯌꯥꯎꯕ꯭ꯔꯥ ꯗꯗꯥꯒꯤ ꯀꯩ ꯄꯥꯎ ꯂꯩꯒꯦ ꯕꯕꯥ ꯅꯪꯒꯤ ꯗꯗꯥꯕꯨ ꯐꯪꯅꯅꯕ ꯑꯩ ꯀꯟꯅ ꯊꯤꯕ ꯍꯣꯠꯅꯔꯤ ꯕꯕꯥꯅ ꯃꯥꯕꯨ ꯃꯄꯥꯟꯒꯤ ꯇꯥꯏꯕꯪ ꯑꯁꯤꯗ ꯄꯣꯔꯛꯅꯕ ꯀꯟꯅ ꯍꯣꯠꯅꯔꯤ ꯃꯥꯅ ꯂꯩꯄꯥꯛ ꯅꯤꯡꯉꯒ ꯂꯩꯄꯥꯛꯀꯤ ꯊꯕꯛ ꯇꯧꯅꯤꯡꯉꯒꯁꯨ ꯚꯣꯠ ꯂꯦꯞꯀꯦ ꯍꯥꯏꯔꯕꯁꯨ ꯂꯦꯞꯆꯁꯅꯨ ꯈꯨꯠꯂꯥꯏ ꯄꯥꯏꯗꯨꯅ ꯁꯤꯐꯝ ꯅꯥꯐꯝ ꯈꯪꯗꯕ ꯊꯕꯛ ꯇꯧꯕꯗꯨꯗꯤ ꯏꯄꯥꯝ ꯄꯥꯝꯗꯦ या शिरांगमो चीनी थक सिरांकानी तो हाइदे मजन न हो रामने हाइदे yang to tuk ta nam lung lut mo नंग न जेट मक से अजर खत ओम lenta on kiro Ibung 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 Chak charabra चादरी As yam thengina Chakhaw segai jani चखाव सोकनिये हायो As khangdeda maitai lonsi amuksu lui amuksu lai Se chini ga chamana gani थैंक यू थागत्रसु यारेदा Ibung hoi lakpadagi aikhoigi khulse ahongba mayam ama leire सिदी अहोंग नती इरेबाक्से नोंमा निंग तंबा हे फंगम नमिता पुंगन ओनगदोरिबने Ning tamba As ning tambagi wari sagum sida Nakhoigi imungi wari sase Ibung khoigi mi kya lege ꯐꯠꯇꯦꯗ ꯏ ꯊꯣꯛꯀꯅꯤ ꯈꯪꯉꯝꯃꯗꯤ ꯂꯥꯛꯑꯝꯃꯣꯏꯗꯕꯅꯤ ꯑꯩꯒꯤ ꯏꯃꯥ ꯄꯥꯕꯨꯡ ꯑꯃꯗꯤ ꯅꯪꯒꯨꯝꯅ ꯃꯁꯛ ꯃꯇꯧ ꯐꯖꯕꯤ ꯏꯆꯜ ꯑꯃ ꯂꯩ ꯅꯪꯕꯨ ꯍꯦꯛ ꯎꯔꯒ ꯑꯩꯒꯤ ꯏꯆꯜꯅꯨꯄꯤꯗꯣ ꯌꯥꯝ ꯅꯤꯡꯁꯤꯡꯉꯦ Karigi ꯅꯪꯁꯨ ꯑꯩꯒꯤ ꯏꯆꯜꯒꯨꯝꯕꯅꯦ Nachaloi biu haide Ibani pok su pok minadana Karigi aduk pangbra ꯏꯆꯦ ꯌꯥꯝ ꯊꯥꯖꯗꯤꯌꯦ ꯆꯪꯉꯛꯑꯣ ꯂꯥꯛꯑꯣ ꯂꯥꯛꯑꯣ ꯁꯣꯝ ꯆꯪꯁꯦ ꯏꯃꯥꯗꯤ ꯂꯩ ꯏꯆꯦ ꯅꯨꯡꯉꯥꯏꯔꯕꯣ
ꯅꯈꯣꯏ ꯗꯗꯥꯁꯦ ꯃꯕꯨꯛ ꯌꯥꯝ ꯐꯠꯇꯦ ꯑꯩꯒꯤ ꯀꯔꯝꯕ ꯏꯔꯥꯜꯒꯤ ꯑꯁꯨꯛ ꯋꯥꯕ ꯄꯣꯠꯂꯨꯝꯁꯦ ꯄꯨꯍꯟꯕꯤꯔꯝꯃꯤꯕꯅꯣ ꯑꯩ ꯍꯥꯏꯐꯝ ꯈꯪꯗꯦ ꯑꯩꯈꯣꯏꯁꯨ ꯈꯪꯗꯦ ꯗꯗꯥꯅ ꯃꯐꯝ ꯈꯪꯗꯅ ꯎꯔꯛ ꯋꯥꯔꯛꯇ ꯅꯥꯔꯛ ꯃꯣꯡꯁꯣꯡꯗ ꯂꯩꯕꯥꯛꯀꯤꯗꯃꯛ ꯀꯔꯝꯅ ꯂꯦꯟꯈꯤꯕꯅꯣ ꯃꯥꯒꯤ ꯃꯋꯥ ꯃꯄꯥꯎꯗꯤ ꯑꯃꯠꯇ ꯇꯥꯈꯤꯗ꯭ꯔꯕ꯭ꯔꯥ ꯋꯥꯍꯪꯗꯨꯅꯦ ꯑꯩꯅ ꯏꯆꯦꯗ ꯍꯪꯅꯤꯡꯕꯗꯨꯁꯨ ꯂꯩꯕꯥꯛꯀꯤ ꯅꯤꯡꯇꯝ ꯂꯥꯟꯒꯤꯗꯃꯛ ꯊꯋꯥꯏ ꯐꯥꯎꯕ ꯀꯠꯊꯣꯛꯈ꯭ꯔꯒ ꯂꯦꯞꯈ꯭ꯔꯕꯁꯨ ꯅꯣꯡꯃꯇꯪ ꯑꯣꯏꯔꯕꯁꯨ ꯑꯩꯒꯤ ꯏꯐꯝꯗ ꯆꯠꯂꯨꯈꯤꯒꯦ ꯍꯥꯏꯕ ꯋꯥꯍꯩꯁꯤꯃꯇꯪ ꯍꯥꯏꯕꯤꯔꯝꯂꯕꯗꯤ ꯑꯩꯒꯤ ꯊꯃꯣꯏꯗ ꯈꯥꯡꯕ ꯉꯝꯗꯅ ꯆꯥꯛꯂꯤꯕ ꯃꯩꯁꯥꯁꯦ ꯀꯔꯝꯈꯩꯗꯤ ꯀꯣꯛꯂꯝꯒꯗꯧꯕꯅꯤ ꯆꯦ ꯋꯥꯔꯤꯁꯤ ꯇꯣꯛꯑꯁꯤꯕ ꯋꯥꯔꯤꯁꯦ ꯇꯣꯛꯈꯤꯕ ꯌꯥꯏ ꯂꯣꯏꯈꯤꯕꯁꯨ ꯌꯥꯏ ꯑꯗꯨꯕꯨ ꯊꯃꯣꯏꯗꯗꯤ ꯃꯃꯤ ꯑꯗꯨꯝ ꯇꯥꯗꯨꯅ ꯂꯩꯍꯧꯔꯅꯤꯌꯦ ꯅꯈꯣꯏ ꯗꯗꯥꯁꯦ ꯃꯕꯨꯛ ꯌꯥꯝ ꯐꯠꯇꯦ ꯃꯕꯨꯛ ꯌꯥꯝ ꯐꯠꯇꯦ ꯕꯦꯝꯃ ꯏꯆꯥ ꯂꯥꯛꯑꯝꯃꯤꯕ꯭ꯔꯥ ꯏꯕꯨꯡꯉꯣꯒꯤ ꯄꯥꯎꯗꯤ ꯅꯍꯥꯛ ꯇꯥꯗꯕ꯭ꯔꯥ ꯏꯆꯥ ꯆꯥꯛ ꯆꯥꯔꯒ ꯆꯠꯂꯨꯀꯣ ꯌꯥꯔꯅꯤ ꯕꯕꯥ ꯑꯩ ꯆꯥꯛꯇꯤ ꯆꯥꯔꯔꯣꯏꯒꯦ ꯀꯔꯤꯒꯤ ꯏꯆꯥꯅ ꯃꯐꯝꯁꯤꯗ ꯂꯥꯛꯑꯒ ꯀꯔꯤꯒꯤ ꯆꯥꯛ ꯆꯥꯔꯣꯏꯗꯣꯏꯅꯣ ꯗꯗꯥꯅ ꯌꯨꯝꯁꯤꯗ ꯂꯩꯇ꯭ꯔꯕꯁꯨ ꯑꯗꯨꯗ ꯈꯪꯗꯦ ꯏꯆꯦ ꯆꯥꯛ ꯆꯥꯔꯍꯟꯒꯗꯕꯅꯤ ꯑꯩ ꯆꯥꯛ ꯂꯥꯡꯉꯨꯈꯤꯒꯦ ꯑꯩ ꯆꯥꯛ ꯂꯥꯡꯉꯨꯈꯤꯒꯦ ꯐꯔꯦ ꯐꯔꯦ ꯅꯕꯥꯅꯤ ꯋꯥꯔꯤ ꯁꯥꯎꯈꯣꯀꯣ ꯄꯥꯎ ꯄꯤꯈ꯭ꯔꯁꯦ ꯑꯩꯈꯣꯏ ꯂꯩꯔꯤꯉꯩꯗ ꯂꯥꯛꯂꯕꯗꯤ ꯑꯩꯈꯣꯏꯁꯤ ꯆꯠꯂꯒꯅꯤ ꯑꯩꯈꯣꯏ ꯆꯠꯈ꯭ꯔꯕꯗꯤ ꯂꯩꯔꯝꯕ ꯈꯨꯜꯁꯤꯗ ꯁꯤꯄꯥꯏ ꯅꯣꯠꯆꯔꯒꯅꯤ ꯐꯔꯦ ꯄꯥꯎ ꯄꯤꯈ꯭ꯔꯣ ꯍꯜꯂꯣ ꯑꯇꯦꯟꯕ ꯃꯇꯝ ꯈꯔꯒꯤ ꯑꯣꯏꯅ ꯈꯨꯟ ꯑꯁꯤꯗ ꯑꯩꯈꯣꯏꯅ ꯆꯪꯖꯐꯝ ꯄꯤꯕꯤꯌꯨ ꯍꯥꯏꯖꯕ ꯃꯇꯝꯗ ꯀꯥꯡꯂꯨꯞꯀꯤ ꯈꯦꯠꯅꯕ ꯋꯥꯈꯜ ꯑꯃꯠꯇ ꯌꯥꯎꯗꯅ ꯑꯩꯈꯣꯏꯕꯨ ꯇꯔꯥꯝꯅ ꯑꯣꯛꯄꯤꯕ ꯑꯃꯁꯨꯡ ꯃꯆꯥ ꯃꯅꯥꯎꯒꯨꯝ ꯇꯧꯕꯤꯈꯤꯕ ꯈꯨꯟ ꯑꯁꯤꯒꯤ ꯏꯅꯤꯡꯊꯧ ꯀ꯭ꯂꯕꯀꯤ ꯄ꯭ꯔꯦꯁꯤꯗꯦꯟꯠ ꯌꯨꯊ ꯐꯦꯂꯣꯁꯤꯞ
ꯃꯦꯟ ꯁꯣꯁꯥꯏꯇꯤ ꯋꯨꯃꯦꯟ ꯁꯣꯁꯥꯏꯇꯤ ꯑꯃꯁꯨꯡ ꯆꯔꯆ ꯁꯣꯁꯥꯏꯇꯤꯕꯨ ꯄꯨꯟꯁꯤꯗ ꯁꯤꯡꯕ ꯉꯝꯂꯔꯣꯏꯗꯕ ꯂꯃꯟ ꯑꯃ ꯇꯣꯟꯁꯤꯟꯖꯔꯦ ꯅꯩꯍꯠꯄꯤꯔꯕ ꯈꯨꯟꯅꯥꯏ ꯑꯁꯤꯕꯨ ꯅꯤꯡꯇꯝꯅꯕꯒꯤ ꯂꯥꯟꯐꯝꯗ ꯈꯨꯟ ꯑꯁꯤꯅ ꯑꯆꯧꯕ ꯃꯇꯦꯡ ꯑꯃ ꯄꯤꯕꯤꯕꯒꯤꯗꯃꯛ ꯃꯤꯌꯥꯝ ꯄꯨꯝꯅꯃꯛꯄꯨ ꯑꯃꯨꯛ ꯍꯟꯅ ꯊꯥꯒꯠꯆꯔꯤ ꯈꯨꯟꯁꯤꯒꯤꯗꯤ ꯃꯌꯥꯝꯕꯨ ꯀꯩꯝꯇ ꯄꯤꯖꯅꯤꯡꯉꯥꯏ ꯂꯩꯖꯗꯦ ꯑꯗꯨꯕꯨ ꯆꯝꯂꯕ ꯈꯨꯗꯣꯟꯁꯤꯕꯨꯗꯤ ꯃꯌꯥꯝꯅ ꯍꯔꯥꯎ ꯍꯔꯥꯎ ꯂꯧꯁꯤꯟꯕꯤꯌꯨ ꯋꯥꯔꯛꯄ ꯀꯥꯟꯗ ꯁꯤꯅ ꯍꯨꯃꯥꯡ ꯇꯩꯊꯣꯛꯄꯤꯌꯨꯀꯣ ꯋꯥꯔꯛꯄ ꯀꯥꯟꯗ ꯁꯤꯅ ꯍꯨꯃꯥꯡ ꯇꯩꯊꯣꯛꯄꯤꯌꯨꯀꯣ ꯋꯥꯔꯛꯄ ꯀꯥꯟꯗ ꯁꯤꯅ ꯍꯨꯃꯥꯡ ꯇꯩꯊꯣꯛꯄꯤꯌꯨꯀꯣ ꯋꯥꯈꯜ ꯄꯨꯛꯅꯤꯡ ꯁꯣꯟꯊꯕ ꯂꯩꯒꯅꯨꯀꯣ ꯂꯩꯔꯕꯁꯨ ꯏꯁꯣꯔꯒꯤ ꯕꯥꯏꯕꯜꯁꯤꯅ ꯂꯝꯖꯤꯡ ꯃꯉꯥꯜ ꯑꯣꯏꯗꯨꯅ ꯑꯃꯝꯕ ꯈꯨꯗꯤꯡ ꯀꯣꯛꯄ ꯑꯣꯏꯁꯅꯨ ꯄꯨꯟꯁꯤꯗ ꯃꯥꯏ ꯄꯥꯛꯄ ꯑꯣꯏꯕꯤꯌꯨꯀꯣ ꯏꯁꯣꯔꯒꯤ ꯕꯥꯏꯕꯜꯅꯤ ꯆꯤꯅꯤꯒ ꯆꯥ ꯃꯅꯥꯒꯁꯨ ꯌꯥꯎꯕꯅꯤ Philipcom
ꯆꯦꯅꯤꯡꯕ ꯂꯥꯛꯆꯅꯤꯡꯕ ꯂꯩꯔꯦ ꯄꯂꯣꯜ ꯋꯥꯡꯂꯕ ꯂꯩꯔꯦ ꯄꯂꯣꯜ ꯋꯥꯡꯂꯕ Ahing thawal mangol daso lagnam gadarangai rui Ahing thawal mangol daso lagnam gadarangai rui Malang bana humlak pada leipan da shwai shwai nang bulag le ning na chang lui ikai khare malika da Ching na thing le pot na that le di malang ba suyet na wa oi re ai di lấy chill nong phai mà buk ole ai gi i pa pu bi ko ya de wana leli mai cha khang li ai di nang buuda hang le i hang malang pan na hag yaw da tayo na re tay bang pan nong bu oi na thamoy layong chot laro malang oi na nung shigilay nang yen laro nong bu oi na thamoy layong chot laro malang oi na nung shigilay nang yen laro Yankee mai kai khuding makta nangi miren loina tari aigi piklang punsi thau mai mai ri aigi piklang punsi thau mai mai ngali nangi na ngal tana tang khidare na pau taning bana lang ta tare u khidare na sha uning bana khoi rang are uning bana khoi rang are khum si palle wahaina lak si thing le khum si na khum si palle wahaina lak si thing le khum si na nanakta bulak chening ba lak chening ba leire palol wanglaba leire palol wanglaba takhidare napa khidare na pau taring bana lang ta nare taning bana lang tak na re
ꯃꯣꯏ ꯀꯥꯏ ꯂꯣꯜꯍꯜꯂꯦ ꯃꯣꯏ ꯍꯥꯏꯗꯤ ꯀꯅꯥꯔ ꯃꯣꯏꯅ ꯈꯨꯝꯁꯤꯗ ꯂꯩꯔꯒ ꯀꯔꯤꯒꯤꯅꯣ ꯍꯟꯈꯣꯏꯅ ꯑꯩꯈꯣꯏꯗ ꯄꯥꯎ ꯄꯤꯗ꯭ꯔꯤꯁꯤ ꯍꯥꯏꯅꯦ ꯃꯣꯏ ꯀꯗꯥꯏꯗ ꯂꯣꯠꯀꯦꯕ ꯆꯠꯈꯤꯕꯨ ꯀꯥꯏ ꯂꯣꯟꯕ꯭ꯔꯥ ꯃꯁꯤꯗꯤ ꯑꯉꯥꯡ ꯈꯨꯗꯤꯡꯒꯤ ꯈꯨꯝꯃꯤꯅꯦ ꯍꯦ ꯏꯄꯥꯗ ꯀꯔꯤꯒꯤ ꯐꯨꯕ꯭ꯔꯥ ꯐꯥꯎꯔꯦ ꯅꯪꯁꯨ ꯐꯥꯎꯔꯦ ꯐꯥꯎꯔꯗꯤ ꯐꯥꯎꯔꯁꯦ ꯑꯩ ꯉꯁꯤꯗꯤ 이한 한바 오이나 ꯌꯦꯛꯅꯕ ꯀꯅꯥꯔ ꯍꯥꯏꯕ ꯃꯁꯛ ꯈꯪꯂꯦ ꯈꯨꯝꯃꯤꯅꯤ ꯃꯁꯤ ꯈꯨꯝꯃꯗꯤ ꯈꯨꯝꯃꯣꯏ ꯑꯩꯈꯣꯏꯕꯨ ꯉꯥꯛ ꯁꯦꯟꯕꯤꯒꯗꯕ ꯅꯈꯣꯏꯅ ꯐꯥꯎ ꯑꯩꯈꯣꯏꯒꯤ ꯏꯆꯤꯜ ꯃꯦꯟꯕꯤꯔꯕ ꯃꯤꯆꯝ ꯑꯩꯈꯣꯏ ꯀꯔꯝꯅ ꯍꯤꯡꯉꯨ ꯍꯥꯏꯕ꯭ꯔꯥ nangpa yang min itimi nangpa yang min itimi ꯃꯈꯣꯏ ꯈꯨꯂꯥꯏ ꯄꯥꯏꯕ ꯅꯍꯥꯛ ꯈꯔ ꯈꯨꯜꯁꯤꯗ ꯂꯩꯔꯝꯃꯤ ꯈꯨꯜꯒꯤ ꯐꯅꯕ ꯌꯥꯝꯅ ꯇꯧꯕꯤꯔꯝꯃꯤ ꯑꯩꯈꯣꯏꯕꯨ ꯏꯖꯠ ꯂꯩꯅ ꯌꯥꯝꯅ ꯏꯀꯥꯏ ꯈꯨꯝꯅꯕꯤꯔꯝꯃꯤ ꯈꯨꯜꯒꯤ ꯆꯥꯎꯈꯠꯅꯕꯁꯨ ꯌꯥꯝꯅ ꯇꯧꯕꯤꯔꯝꯃꯤ ꯑꯗꯨꯕꯨ ꯃꯈꯣꯏꯅ ꯆꯠꯈ꯭ꯔꯒ ꯃꯈꯣꯏ ꯊꯤꯕ ꯂꯥꯛꯄ ꯁꯤꯐꯥꯏꯁꯤꯡꯅ ꯈꯨꯜꯒꯤ ꯅꯍꯥꯁꯤꯡꯕꯨ ꯐꯨꯏ ꯑꯩꯒꯤ ꯏꯄꯥ ꯅꯤꯡꯊꯧꯕꯨꯁꯨ ꯐꯨꯏ ꯃꯈꯣꯏꯅ ꯐꯨꯔꯝꯕꯗꯒꯤ ꯈꯪꯍꯧꯔꯦ ꯑꯩꯈꯣꯏꯒꯤ ꯌꯦꯛꯅꯕ ꯀꯅꯥꯔꯥ ꯌꯦꯛꯅꯕꯒꯤ ꯄꯥꯎ ꯄꯨꯔꯝꯕꯒꯤꯗꯃꯛ ꯂꯣꯛꯀꯤ ꯅꯤꯌꯣꯝ ꯃꯇꯨꯡ ꯏꯟꯅ ꯅꯈꯣꯏ ꯑꯅꯤ ꯊꯕꯛꯇꯒꯤ ꯄꯣꯊꯥꯔꯣ ꯄꯣꯊꯥꯔꯤꯉꯩ ꯃꯅꯨꯡꯁꯤꯗ ꯅꯈꯣꯏꯅ ꯑꯆꯨꯝꯕ ꯃꯥꯏꯀꯩꯗ ꯂꯥꯛꯂꯕꯗꯤ ꯂꯨꯞ ꯑꯁꯤꯅ ꯅꯈꯣꯏꯕꯨ ꯑꯃꯨꯛ ꯍꯟꯅ ꯂꯧꯁꯤꯟꯒꯅꯤ ꯑꯗꯨꯕꯨ ꯂꯨꯞ ꯑꯁꯤꯒꯤ ꯆꯠꯅ ꯂꯣꯟꯆꯠꯀꯤ ꯋꯥꯡꯃꯗ ꯆꯠꯂꯝꯃꯕꯗꯤ ꯅꯈꯣꯏꯕꯨ ꯑꯍꯛꯄ ꯆꯩꯔꯥꯛ ꯄꯤꯒꯅꯤ ꯅꯁꯥꯒꯤ ꯅꯔꯥꯟ ꯁꯦꯝꯗꯣꯛꯆꯅꯕ ꯅꯅꯤꯡꯇꯝꯅ ꯊꯥꯗꯣꯛꯂꯕꯅꯤ 시대 범죄 저 자니 그다 자 ꯑꯩꯒꯤꯗꯤ ꯌꯥꯖꯔꯦ ꯁꯔ ꯀꯔꯤꯒꯤꯅꯣ ꯁꯔ ꯉꯁꯤꯗꯤ ꯁꯔꯁꯤ ꯋꯥꯈꯜ ꯌꯥꯝ ꯅꯨꯡꯉꯥꯏꯇꯅ ꯎꯏꯗ ꯀꯩꯁꯨ ꯇꯧꯗꯦ ꯂꯩꯕꯥꯛꯁꯦ ꯂꯨꯗꯧꯔꯤ ꯁꯔ ꯃꯇꯝꯁꯤꯗ ꯊꯅꯥꯎ ꯑꯣꯏꯕ ꯑꯩꯈꯣꯏꯁꯦ ꯂꯥꯏꯕꯛ ꯌꯥꯝ ꯐꯔꯕꯅꯤ ꯁꯛꯇꯤ ꯍꯥꯏꯔꯦ ꯑꯩꯈꯣꯏ ꯂꯣꯏ ꯄꯥꯏ ꯂꯩꯔꯦꯗꯅ ꯁꯔ ꯀꯩꯅꯣ ꯅꯪ ꯉꯥꯡꯉꯤꯗꯨꯕꯣ ꯄꯨꯂꯤꯁ ꯍꯥꯏꯕꯁꯤꯗꯤ ꯂꯩꯕꯥꯛꯀꯤ ꯄ꯭ꯔꯣꯇꯦꯛꯁꯟꯒꯤꯗꯃꯛꯇꯅꯤ ꯁꯛꯇꯤ ꯂꯥꯟꯅ ꯁꯤꯖꯤꯟꯅꯕ ꯑꯩ ꯄꯥꯝꯗꯦ ꯁꯔ ꯑꯩꯗꯤ ꯑꯗꯨꯗ ꯈꯪꯗꯦ ꯐꯥꯏꯜꯁꯤꯗ ꯌꯥꯎꯔꯤꯕ ꯃꯤꯑꯣꯏꯁꯤꯡꯁꯤꯗꯤ ꯑꯩ ꯂꯦꯝꯅ ꯀꯛ ꯊꯥꯔꯣꯏ ꯁꯔ ꯐꯔꯦ ꯆꯠꯂꯣ ꯌꯥꯔꯦ ꯐꯅꯤ ꯁꯔ
ꯀꯥꯏ ꯌꯧꯔꯨꯔꯦ ꯁꯤꯗ ꯂꯥꯛꯑꯝꯕꯅꯦ ꯑꯩꯈꯣꯏꯗ ꯑꯌꯦꯠꯄ ꯄꯤꯕ ꯃꯤꯁꯤꯡꯗꯣ ꯄꯨꯂꯤꯁꯇ ꯄꯥꯎ ꯄꯤꯔꯒ ꯂꯣꯏꯅ ꯐꯥꯟꯈ꯭ꯔꯕꯅꯦ ꯒꯨꯗ ꯑꯁꯤꯡꯕ ꯁꯤꯕꯒꯥꯁꯦ ꯕꯥꯞ ꯇꯥꯄꯣꯠꯇ꯭ꯔꯦꯗ ꯑꯗꯨꯏꯁꯨ ꯑꯩꯈꯣꯏꯒꯤ ꯃꯥꯌꯣꯛꯇ ꯂꯩꯕ ꯃꯤꯁꯤꯡꯁꯦ ꯑꯩꯈꯣꯏ ꯂꯣꯏ ꯊꯦꯡꯅꯒꯗꯕꯅꯤ ꯑꯦ ꯀꯥꯎꯏꯅꯦꯍꯦ ꯃꯣꯏꯗꯒꯤ ꯇꯥꯟꯊꯣꯛꯄ ꯃꯤ ꯑꯅꯤ ꯑꯩꯈꯣꯏꯗ ꯆꯪꯉꯕꯅꯤꯀꯣ ꯁꯤꯕꯩ ꯋꯥꯗꯣ ꯉꯥꯏꯈꯣꯅꯦ ꯍꯤꯡꯂꯤꯉꯩ ꯄꯨꯟꯁꯤ ꯃꯅꯨꯡꯁꯤꯗ ꯅꯨꯡꯉꯥꯏꯊꯣꯛꯅ ꯍꯤꯡꯗꯣꯛꯀꯗꯧꯅꯦ ꯑꯩꯈꯣꯏꯁꯨ ꯑꯣꯔꯒꯅꯥꯏꯖꯦꯁꯟ ꯃꯌꯥꯝ ꯈꯪꯅꯔꯤꯁꯤꯗꯤ ꯈꯨꯠꯂꯥꯏ ꯃꯇꯤꯛ ꯆꯥꯅ ꯂꯩ ꯀꯩꯅꯣ ꯑꯗꯣ ꯅꯍꯥꯟ ꯅꯨꯄꯤ ꯆꯦꯟꯕꯩ ꯀꯦꯁꯇꯨꯅ ꯀꯃꯥꯏꯅ ꯇꯧꯁꯦ ꯍꯥꯏꯅꯣ ꯑꯣ ꯅꯣꯏ ꯊꯣꯛꯄ ꯇꯧ ꯃꯈꯜ ꯄꯨꯔꯣ ꯀꯩꯅꯣ ꯅꯪꯕꯨ ꯊꯕꯛ ꯑꯝꯇ ꯆꯠꯂꯔꯣꯏꯗ꯭ꯔꯣ ꯆꯠꯀꯅꯤ ꯃꯇꯝꯁꯦ ꯊꯦꯡꯗ꯭ꯔꯤꯕ꯭ꯔꯣ ꯌꯥꯅꯤꯗ ꯏꯃꯥ ꯂꯥꯛꯑꯣ ꯂꯥꯛꯑꯣ ꯆꯥꯛ ꯆꯥꯊꯣꯛꯑꯔꯣ ꯂꯥꯛꯑꯣ ꯑꯩ ꯀꯣꯟ ꯆꯥꯔꯒꯦ ꯀꯩꯅꯣ ꯅꯪꯅ ꯍꯟꯗꯛ ꯃꯔꯛ ꯑꯁꯨꯛ ꯌꯥꯝꯅ ꯎꯪꯗꯅ ꯂꯩꯔꯤꯁꯤꯕꯣ ꯂꯥꯛꯑꯣ ꯅꯣꯏ ꯕꯕꯥꯗꯤꯅꯦ ꯆꯥꯕ ꯍꯧꯍꯧꯗꯣꯔꯕꯅꯤ ꯂꯥꯛꯑꯣ ꯂꯥꯛꯑꯣ ꯀꯣ ꯅꯆꯥꯅꯨꯄꯤꯗꯤ ꯃꯥ ꯀꯣꯟꯅ ꯆꯥꯔꯒꯦ ꯀꯩꯅꯣ ꯍꯟꯗꯛ ꯃꯔꯛꯁꯤ ꯃꯥꯅ ꯎꯪꯗꯅꯗ ꯂꯩꯔꯤꯁꯤꯕꯣ ꯏꯕꯨꯡꯉꯣ ꯅꯤꯄꯥ ꯃꯆꯥꯗꯨꯁꯨ MA ꯐꯥꯔꯁ ꯀ꯭ꯂꯥꯁ ꯐꯥꯎꯔꯦꯅ ꯇꯥꯏ ꯈꯪꯗꯦ ꯃꯗꯨꯃꯁꯨ ꯃꯋꯥ ꯃꯄꯥꯎ ꯑꯃꯠꯇ ꯇꯥꯈꯤꯗ꯭ꯔꯦ ꯂꯩꯁꯥꯕꯤꯅ ꯃꯄꯨꯛꯅꯤꯡ ꯂꯥꯡꯕ ꯍꯥꯏꯕꯁꯦ ꯑꯇꯩ ꯑꯃꯒꯤ ꯑꯣꯏꯔꯣꯏ ꯅꯨꯄꯥ ꯃꯆꯥꯗꯨꯒꯤ ꯄꯥꯎ ꯑꯃ ꯅꯆꯥꯅꯨꯄꯤꯒꯤ ꯌꯦꯡꯗꯨꯅ ꯅꯥꯈꯩ ꯁꯦꯡꯗꯣꯛꯑꯣ ꯈꯔ ꯊꯨꯅ ꯂꯨꯍꯣꯡꯕꯤꯅꯕ ꯇꯧꯁꯤ ꯃꯣꯏ ꯕꯕꯥꯒꯤ ꯍꯥꯟꯅꯗ ꯐꯤꯡꯒꯠꯂꯛꯄꯁꯤꯅꯅꯦ ꯑꯩ ꯏꯆꯥꯅꯨꯄꯤꯒꯤ ꯇꯧꯐꯝ ꯊꯣꯛꯄ ꯃꯊꯧ ꯇꯧꯕꯗ ꯆꯤꯡꯅꯕ ꯆꯔꯥꯡꯅꯕ ꯀꯔꯤꯁꯨ ꯂꯩꯇꯦ ꯅꯆꯥꯅꯨꯄꯤꯗꯣ ꯑꯃꯗꯨꯒꯅꯦ ꯅꯥꯈꯩ ꯑꯃ ꯁꯦꯡꯗꯣꯛꯅꯅꯕ ꯅꯪ ꯈꯔ ꯁꯤꯜꯂꯨ ꯀꯌꯥꯝ ꯀꯨꯏꯔꯦ ꯀꯨꯏꯗ꯭ꯔꯤ ꯅꯪꯒ ꯎꯅꯔꯤꯕꯁꯦ ꯌꯥꯝꯅ ꯇꯥꯡꯅ ꯁꯤꯟꯕ ꯊꯧꯔꯝꯅꯤ ꯁ꯭ꯋꯥꯡꯂꯩꯃꯥ ꯅꯪꯅ ꯑꯩꯕꯨ ꯀꯔꯤꯅꯤ ꯍꯥꯏꯅ ꯈꯜꯂꯝꯒꯅꯣ ꯑꯩ ꯈꯪꯗꯦ ꯑꯗꯨꯕꯨ ꯅꯪꯒꯤ ꯅꯨꯡꯁꯤꯕꯗꯤ ꯑꯩꯅ ꯉꯁꯤꯁꯨ ꯏꯀꯥꯏ ꯈꯨꯝꯅꯔꯤ ꯂꯦꯝꯍꯧꯔꯤꯕ ꯄꯨꯟꯁꯤꯒꯤ ꯁꯔꯨꯛ ꯃꯇꯝ ꯈꯔꯁꯤꯗꯤ ꯏꯃꯥ ꯂꯩꯕꯥꯛꯀꯤꯗꯃꯛ ꯑꯣꯏꯈ꯭ꯔꯁꯅꯨ ꯀꯠꯊꯣꯛꯂꯦ ꯅꯪ
ꯅꯪꯅ ꯏꯃꯥ ꯂꯩꯕꯥꯛ ꯇꯁꯦꯡ ꯅꯨꯡꯁꯤꯔꯕꯗꯤ ꯅꯪꯕꯨ ꯅꯨꯡꯁꯤꯔꯤꯕ ꯑꯩꯒꯤ ꯈꯟꯕꯤꯗ꯭ꯔꯕꯁꯨ ꯏꯃꯥ ꯕꯕꯥ ꯑꯃꯗꯤ 이철기다만 간다비라가 아이는 야무홍도 더우당 놓고라니 ꯃꯈꯣꯏꯒꯤ ꯑꯥꯏꯟꯗꯤ ꯑꯩꯈꯣꯏꯒꯤ ꯅꯤꯡꯇꯝꯕꯕꯨ ꯁꯤꯡꯅꯕ ꯂꯣꯏꯂꯝ ꯂꯩꯉꯥꯛꯀꯤ ꯁꯥꯖꯠꯇ ꯁꯦꯝꯕ ꯑꯩꯈꯣꯏꯕꯨ ꯅꯝꯊꯅꯕ ꯁꯦꯝꯕ ꯆꯠꯅꯕꯤꯅꯤ ꯑꯩꯒꯤ ꯅꯨꯡꯁꯤꯕꯁꯤꯁꯨ ꯏꯃꯥ ꯂꯩꯕꯥꯛꯀꯤ ꯅꯤꯡꯇꯝꯕꯒꯤ ꯈꯣꯡꯖꯪꯗ ꯀꯠꯊꯣꯛꯂꯒ ꯂꯦꯞꯂꯦ ꯆꯍꯤ 8 ꯃꯤꯈꯥ ꯄꯣꯟꯗꯨꯅ ꯍꯤꯡꯕꯒꯤ ꯅꯤꯡꯇꯝꯂꯥꯟꯗ ꯁꯤꯕ ꯀꯤꯗꯕ ꯑꯩꯈꯣꯏꯅ ꯃꯤꯈꯥ ꯄꯣꯟꯗꯨꯅ ꯍꯤꯡꯂꯛꯂꯤꯕꯁꯦ ꯆꯍꯤ 60 ꯍꯦꯜꯂꯛꯂꯕꯅꯦ ꯑꯩꯈꯣꯏ ꯍꯧꯖꯤꯛ ꯇꯨꯃꯤꯟ ꯂꯩꯊꯣꯛꯄ ꯌꯥꯗ꯭ꯔꯦ ꯑꯩ ꯍꯤꯡꯕ ꯅꯠꯇ꯭ꯔꯒ ꯁꯤꯕ ꯅꯥꯊꯩꯗꯨꯅ ꯊꯝꯈ꯭ꯔꯒ ꯍꯤꯡꯂꯤꯉꯩ ꯄꯨꯟꯁꯤꯁꯤꯃꯗꯤ ꯏꯃꯥ ꯂꯩꯕꯥꯛꯀꯤ ꯅꯤꯡꯇꯝꯂꯥꯟꯗ ꯊꯋꯥꯏ ꯑꯃꯗꯤ ꯍꯛꯆꯥꯡ ꯀꯠꯊꯣꯛꯂꯒꯦ ꯍꯥꯏꯕꯁꯦ ꯆꯞ ꯆꯥꯅ ꯂꯦꯞꯂꯦ ꯑꯩꯍꯥꯛ ꯅꯍꯥꯛꯀꯤ ꯋꯥꯈꯜꯗ ꯈꯨꯔꯧꯗꯤ ꯊꯥꯡꯅꯤꯡꯗꯦ ꯑꯗꯨꯕꯨ ꯍꯧꯖꯤꯛ ꯅꯤꯡꯇꯝꯂꯥꯟ ꯍꯧꯔꯤꯕꯁꯤꯡꯕꯨ ꯑꯩꯈꯣꯏꯒꯤ ꯄꯤꯄꯜꯁꯤꯡꯅ ꯀꯗꯥꯏ ꯐꯥꯎ ꯌꯥꯒꯦ ꯀꯗꯥꯏ ꯐꯥꯎ ꯊꯥꯖꯒꯦ ꯍꯥꯏꯕꯁꯦ ꯈꯪꯗꯣꯛꯄ ꯀꯥꯟꯅꯒꯅꯤ ꯑꯗꯨꯕꯨ ꯄ꯭ꯔꯖꯥꯒꯤ ꯃꯥꯟꯅꯕ ꯂꯤꯡꯖꯦꯜ ꯌꯥꯎꯗꯅ ꯀꯔꯝꯕ ꯄ꯭ꯔꯤꯊꯤꯕꯤꯒꯤ ꯂꯥꯟꯗ ꯃꯥꯏ ꯄꯥꯛꯈꯤꯕ ꯌꯥꯎꯕꯒꯦ ꯌꯦꯛꯅꯕꯅ ꯑꯩꯈꯣꯏꯕꯨ ꯅꯝꯊꯅꯕ ꯑꯃꯗꯤ ꯌꯥꯗꯅꯅꯕ ꯃꯇꯝ ꯄꯨꯝꯅꯃꯛꯇ ꯂꯧꯁꯤꯡꯅ ꯅꯠꯇ꯭ꯔꯒ ꯄꯥꯡꯒꯅ ꯍꯣꯠꯅꯔꯤ ꯑꯩꯈꯣꯏꯕꯨ ꯃꯄꯨꯡ ꯐꯥꯅ ꯁꯧꯒꯠꯀꯗꯕ ꯄ꯭ꯔꯖꯥꯁꯤꯡꯅ ꯑꯩꯈꯣꯏꯕꯨ ꯌꯥꯍꯟꯗꯕ ꯍꯥꯏꯕꯁꯦ ꯌꯦꯛꯅꯕꯒꯤ ꯈ꯭ꯋꯥꯏꯗꯒꯤ ꯆꯥꯎꯕ ꯂꯥꯜꯂꯣꯡꯅꯤ ꯌꯦꯛꯅꯕꯒꯤ ꯂꯥꯂꯣꯡꯅ ꯅꯤꯡꯇꯝꯕꯒꯤ ꯂꯥꯟ ꯍꯧꯔꯤꯕꯁꯤꯡꯕꯨ ꯂꯝꯗꯝꯁꯤꯒꯤ ꯃꯤꯌꯥꯝꯅ ꯌꯥꯅꯔꯛꯇ꯭ꯔꯤꯕ꯭ꯔꯥ ꯅꯠꯇ꯭ꯔꯒ ꯅꯤꯡꯇꯝꯕꯒꯤ ꯃꯤꯡꯗ ꯂꯥꯜꯍꯧꯕꯁꯤꯡꯅ ꯇꯧꯊꯣꯔꯛꯄ ꯑꯔꯥꯟꯕ ꯊꯧꯑꯣꯡꯁꯤꯡꯗ ꯃꯤꯌꯥꯝꯅ ꯍꯪꯒꯣꯏꯅꯔꯛꯂꯤꯕ꯭ꯔꯥ ꯍꯥꯏꯕꯗꯨ ꯅꯥꯈꯩ ꯁꯦꯡꯅ ꯈꯪꯗꯣꯛꯄ ꯍꯥꯏꯕꯁꯤ ꯅꯈꯣꯏꯒꯤ ꯅꯊꯧꯅꯤ ꯑꯣꯀꯦ ꯑꯩ ꯋꯥꯐꯝꯁꯤꯡꯗꯣ ꯅꯣꯠ ꯇꯧꯁꯤꯟꯖꯔꯦ ꯁ꯭ꯋꯥꯡꯂꯩꯃꯥ ꯅꯪ ꯑꯩꯒ ꯎꯅꯅꯕ ꯑꯃꯨꯛ ꯍꯟꯅ ꯑꯩꯒꯤ ꯃꯔꯨꯞ ꯃꯄꯥꯡꯁꯤꯡꯗ ꯄꯥꯎ ꯁꯤꯜꯂꯛꯅꯅꯨ ꯑꯩ ꯃꯇꯝ ꯈꯔ ꯃꯅꯨꯡꯗ ꯆꯪꯈꯤꯕ ꯇꯥꯔꯦ ꯑꯩꯒ ꯎꯅꯗꯕ ꯏꯃꯥ ꯂꯩꯕꯥꯛꯀꯤꯗꯃꯛ ꯄꯨꯟꯁꯤ ꯀꯠꯊꯣꯛꯄ ꯍꯥꯏꯕꯁꯤꯅ ꯅꯪꯒꯤ ꯑꯄꯦꯠꯄ ꯑꯣꯏꯔꯗ꯭ꯔꯥ ꯁ꯭ꯋꯥꯡꯂꯩꯃꯥ ꯑꯩꯅ ꯅꯪꯕꯨ ꯀꯥꯎꯊꯣꯛꯅꯅꯕ ꯑꯩ ꯅꯤꯡꯇꯝꯂꯥꯟꯃꯤ ꯑꯣꯏꯕ ꯅꯠꯇꯦ ꯑꯩꯅ ꯍꯤꯡꯂꯤꯕ ꯃꯈꯩ ꯅꯤꯡꯁꯤꯡꯗꯨꯅ ꯄꯣꯊꯥꯒꯗꯕ ꯍꯥꯏꯕꯁꯨ ꯅꯪꯒꯤ ꯅꯨꯡꯁꯤꯕꯅꯦ ꯍꯥꯏꯕꯁꯦ ꯑꯩ ꯈꯪꯉꯤ ꯌꯥꯝꯕ ꯊꯨꯅꯃꯛ ꯃꯐꯝ ꯑꯁꯤ ꯊꯥꯗꯣꯛꯅꯕ ꯇꯧꯁꯤ ꯃꯤꯅꯤꯠ 10ꯒꯤ ꯃꯇꯨꯡꯗ ꯌꯦꯡꯅꯕꯁꯤꯡ ꯌꯧꯔꯛꯂꯅꯤ ꯂꯩꯃꯥ ꯑꯩ ꯆꯠꯂꯨꯈꯤꯒꯦ ꯁꯣꯝ ꯆꯠꯁꯤ
프레스맨. ꯌꯥꯔꯦ ꯑꯩ ꯈꯪꯖꯩ ꯑꯩ ꯅꯣꯡꯊꯣꯟꯅꯤ ꯃꯥꯂꯦꯝꯉꯥꯟꯕꯒ ꯄꯤꯛꯂꯤꯉꯩꯗꯒꯤ ꯇꯤꯟꯅꯔꯛꯄ ꯃꯔꯨꯞꯅꯤ ꯍꯧꯖꯤꯛ ꯀꯗꯥꯏꯗ ꯎꯅꯕꯤꯔꯨꯕꯒꯦ ꯃꯍꯥꯛ ꯆꯠꯈ꯭ꯔꯦ. ꯌꯥꯝ ꯂꯥꯞꯈ꯭ꯔꯦ. ꯀꯔꯤ ꯄꯥꯎ ꯂꯩꯒꯦ ꯂꯝꯕꯤꯗ ꯇꯟꯖꯥ ꯆꯥꯅ ꯊꯦꯡꯅꯗꯨꯅ ꯎꯅꯕꯅꯦ. ꯑꯣꯀꯦ ꯑꯩ ꯌꯦꯠꯆꯔꯔꯣꯏ ꯃꯇꯨꯡꯗ ꯑꯃꯨꯛ ꯎꯅꯔꯁꯤ ꯉꯁꯤꯒꯤꯗꯤ ꯑꯗꯣꯝꯅ ꯑꯩꯕꯨ ꯊꯥꯖꯕꯤꯔꯔꯣꯏ ꯑꯆꯨꯝꯕ ꯄꯥꯎꯈꯨꯝ ꯑꯝꯇ ꯐꯪꯅꯤ ꯊꯥꯖꯗꯦ ꯍꯣꯏ ꯃꯌꯥꯝ ꯆꯠꯁꯤꯔꯣ ꯏꯃꯥ ꯑꯩꯍꯥꯛ ꯎꯗꯕꯒꯤ ꯏꯃꯥ ꯋꯥꯕ꯭ꯔꯥ ꯑꯩꯒꯤ ꯏꯆꯜꯊꯣꯏꯕꯤ ꯀꯞꯄ꯭ꯔꯥ ꯄꯥꯕꯨꯡꯅ ꯑꯩꯕꯨ ꯋꯥꯔꯧꯕ꯭ꯔꯥ ꯏꯃꯥ ꯍꯛꯆꯥꯡ ꯉꯝꯂꯨꯗꯦ ꯍꯥꯏꯅ ꯇꯥꯏ ꯇꯥꯏꯕꯪ ꯃꯄꯨꯗ ꯇꯦꯛꯇ ꯀꯥꯏꯍꯟꯕꯤꯗꯨ ꯅꯤꯖꯕ ꯅꯠꯇꯅ ꯅꯅꯥꯛꯇ ꯆꯪꯁꯤꯜꯂꯛꯄꯗꯤ ꯉꯝꯗ꯭ꯔꯦ ꯏꯃꯥꯒꯤ ꯅꯨꯡꯁꯤꯕꯕꯨ ꯑꯩꯍꯥꯛꯅ ꯃꯤꯀꯨꯞ ꯑꯃꯠꯇꯁꯨ ꯀꯥꯎꯊꯣꯛꯄ ꯉꯝꯗꯕꯅ ꯏꯃꯥ ꯂꯩꯕꯥꯛꯄꯨ ꯅꯨꯡꯁꯤꯔꯨꯕꯅꯤ ꯏꯃꯥꯒꯤ ꯇꯝꯄꯥꯛꯇ ꯆꯦꯟ ꯆꯣꯡꯅ ꯁꯥꯟꯅꯔꯤꯉꯩꯗ ꯇꯥꯏꯕꯪꯄꯥꯟꯁꯤꯗ ꯑꯃꯨꯛ ꯅꯨꯡꯉꯥꯏꯕ ꯋꯥꯠꯇ ꯄꯥꯗꯕ ꯂꯩꯇꯦ ꯈꯜꯂꯨꯕꯗꯣ ꯅꯆꯥꯅ ꯏꯃꯥ ꯂꯩꯕꯥꯛꯄꯨ ꯈꯪꯂꯛꯄ ꯃꯤꯀꯨꯞꯁꯤꯗꯗꯤ ꯑꯁꯨꯛꯀꯤ ꯃꯇꯤꯛ ꯊꯃꯣꯏ ꯀꯥꯏ ꯏꯃꯥ ꯂꯩꯕꯥꯛꯇꯤ ꯃꯤꯅꯥꯏ ꯅꯩꯊꯥꯡ ꯑꯣꯏꯔꯝꯂꯦ ꯌꯣꯜꯂꯤꯡ ꯐꯛꯂꯥꯡ 이마게 어와봐 ꯄꯥꯎ ꯇꯥꯕꯗ ꯇꯅꯤꯛꯆꯕ ꯅꯆꯥꯒꯤ ꯃꯤꯠꯁꯤꯅ ꯀꯔꯝꯅ ꯅꯤꯡꯇꯝꯕꯒꯤ ꯅꯨꯡꯉꯥꯏꯕꯅ ꯆꯍꯤ ꯀꯌꯥ ꯇꯨꯡꯑꯣꯏꯅꯗꯨꯅ ꯃꯩꯁꯥ ꯂꯥꯡꯂꯕꯤ ꯏꯃꯥ ꯂꯩꯕꯥꯛꯀꯤ ꯑꯋꯥꯕꯕꯨ ꯌꯦꯡꯂꯒ ꯐꯖꯕ ꯐꯤꯖꯣꯜ ꯑꯍꯥꯎꯕ ꯆꯤꯟꯖꯥꯛꯇ ꯄꯦꯟꯊꯣꯛꯄ ꯉꯝꯒꯗꯒꯦ 이마 나자기 공짜치기다만 야이바 덕내비요 나자 할락대 하이드나 친다리바 비랑도 대톡비요 바본가 아이기 절 토이비가 이만한 분이 덕을비요 나자 나한바
खंहौदना चटलगे सुताग्लमदना पलिम पंथौ अनि मागना खराय थोंगाले नंगायरी Numatangdi halat lang pukmin pangmin naramu Hai biru ne thajanang na ibung magi na pachikna ibung magi na pachikna Nungdol thaki thajanangbu urambara aigi ibu lamdam kaida lai haubagi amuk tangdi tapiune mashunanguna bhajabani mashunangum bhajabani Nungdol thaki thajanangbu urambara aigi ibu urambara aigi ibu ꯑꯩꯈꯣꯏꯅ ꯏꯔꯩꯕꯥꯛꯀꯤꯗꯃꯛ ꯊꯦꯡꯅꯔꯤꯕ ꯂꯥꯟꯐꯝꯁꯤꯗ ꯌꯦꯛꯅꯕꯒꯤ ꯂꯥꯟꯂꯣꯡꯁꯤꯡꯕꯨ ꯃꯥꯌꯣꯛꯅꯕꯒꯤ ꯁꯔꯨꯛ ꯑꯃ ꯑꯣꯏꯅ ꯑꯩꯈꯣꯏ ꯄꯕ꯭ꯂꯤꯛꯇꯒꯤ ꯐꯟ ꯈꯣꯝꯒꯠꯄꯁꯤ ꯅꯥꯈꯩ ꯁꯦꯡꯅ ꯂꯦꯞꯂꯁꯤ ꯔꯤꯑꯦꯛꯁꯅꯔꯤ ꯀꯌꯥꯅ ꯁꯦꯜꯒꯤꯗꯃꯛ ꯅꯤꯡꯇꯝ ꯌꯥꯑꯣꯜꯒꯤ ꯃꯤꯡꯆꯠ ꯊꯤꯍꯟꯅꯅꯕ ꯑꯃꯗꯤ ꯑꯩꯈꯣꯏꯒ ꯄꯤꯄꯜꯁꯀꯒꯤ ꯃꯔꯛꯇ ꯃꯔꯤ ꯂꯥꯞꯊꯣꯛꯅꯅꯕ ꯊꯥꯖꯤꯜꯂꯛꯂꯤꯕ ꯁꯤꯡꯆꯞꯁꯦ ꯂꯧꯊꯣꯛꯄ ꯇꯥꯏ ꯁꯦꯜꯒꯤꯗꯃꯛ ꯁꯤꯕ ꯀꯤꯅꯗ꯭ꯔꯦ ꯅꯣꯡꯃꯩꯕꯨ ꯄꯥꯏꯔꯕꯗ ꯁꯦꯟ ꯐꯪꯉꯦ ꯍꯥꯏꯕ ꯌꯦꯛꯅꯕꯅ ꯇꯝꯕꯤꯕ ꯀꯜꯆꯔꯁꯦ ꯑꯩ ꯌꯥꯔꯣꯏ ꯑꯩꯈꯣꯏꯒꯤ ꯄꯤꯄꯜꯒꯒꯤ ꯃꯔꯤ ꯅꯤꯡꯇꯝ ꯂꯥꯟ ꯑꯁꯤ ꯂꯣꯏꯗ꯭ꯔꯤꯕ ꯐꯥꯎꯕꯗꯤ ꯏꯁꯤꯡ ꯑꯃꯁꯨꯡ ꯉꯥ ꯑꯣꯏꯒꯗꯕꯅꯤ ꯑꯩꯈꯣꯏꯒꯨꯝꯕ ꯃꯥꯡꯖꯤꯟ ꯊꯥꯔꯕ ꯂꯨꯞꯅꯗꯤ ꯋꯥꯐꯝ ꯑꯁꯦ ꯉꯥꯛꯅ ꯆꯠꯀꯅꯤ ꯑꯗꯨꯕꯨ ꯑꯇꯩ ꯂꯨꯞꯁꯤꯡꯅꯗꯤ ꯋꯥꯐꯝ ꯑꯁꯤ ꯌꯥꯔꯛꯀꯗ꯭ꯔꯥ ꯍꯥꯏꯕꯁꯤ ꯈꯟꯅꯅꯤꯡꯉꯥꯏ ꯑꯣꯏ ꯑꯩꯈꯣꯏꯅ ꯄꯨꯝꯅꯃꯛꯇ ꯇꯧꯗꯅꯕ ꯑꯄꯤꯜ ꯁꯣꯏꯗꯅ ꯇꯧꯒꯅꯤ ꯑꯩꯈꯣꯏꯒꯤ ꯈꯣꯡꯖꯪ ꯑꯁꯤ ꯏꯔꯩꯆꯥ ꯈꯨꯗꯤꯡꯃꯛꯇ ꯒ꯭ꯌꯥꯟ ꯇꯥꯍꯟꯕꯇ ꯅꯠꯇꯅ ꯄ꯭ꯔꯤꯊꯤꯕꯤꯒꯤ ꯑꯆꯧꯕ ꯂꯩꯕꯥꯛꯁꯤꯡꯅꯁꯨ ꯃꯇꯦꯡ ꯄꯥꯡꯍꯟꯒꯅꯤ ꯑꯩꯍꯥꯛ ꯑꯁꯥꯡꯕ ꯂꯥꯟ ꯄꯥꯝꯗꯦ ꯄꯥꯕꯨꯡ ꯑꯁꯥꯡꯕ ꯂꯥꯟ ꯍꯥꯏꯕꯁꯦ ꯂꯥꯟ ꯍꯧꯔꯤꯕ ꯑꯩꯈꯣꯏꯒꯤ ꯊꯧꯑꯣꯡ ꯄ꯭ꯔꯖꯥꯁꯤꯡꯅ ꯋꯥꯕꯗꯒꯤ ꯄꯥꯝꯂꯛꯂꯣꯏ ꯄꯦꯜꯂꯛꯂꯣꯏ ꯂꯥꯟ ꯂꯩꯕꯥꯛ ꯍꯥꯏꯕꯁꯤꯗꯤ ꯅꯨꯡꯉꯥꯏꯕ ꯃꯐꯝ ꯅꯠꯇꯦ ꯍꯧꯖꯤꯛ ꯑꯩꯈꯣꯏꯅ ꯆꯠꯊꯔꯤꯕ ꯂꯥꯟꯒꯤ ꯊꯧꯔꯥꯡ ꯄꯨꯝꯅꯃꯛ ꯑꯃꯃꯝꯇ ꯑꯣꯏꯅ ꯅꯥꯈꯩ ꯁꯦꯡꯅꯕ ꯑꯩ ꯈꯪꯕ ꯄꯥꯝꯃꯤ ꯄꯥꯕꯨꯡ ꯑꯩꯈꯣꯏꯒꯤ ꯈꯣꯡꯖꯪ ꯑꯁꯤ ꯈꯨꯃꯥꯡ ꯆꯥꯎꯁꯤꯟꯁꯤ ꯍꯥꯏꯕꯗ ꯏꯆꯤꯜ ꯏꯅꯥꯎꯁꯤꯡ ꯄꯨꯝꯅꯃꯛꯅ ꯑꯃꯠꯇ ꯑꯣꯏꯅ ꯈꯨꯕꯥꯛ ꯈꯨꯒꯅꯤ ꯃꯊꯪ ꯄꯣꯔꯝ ꯌꯥꯠꯇꯨꯅ ꯑꯀꯟꯕ ꯁꯤꯟꯊꯥ ꯄꯥꯡꯅꯕ ꯅꯈꯣꯏꯗ ꯊꯧꯗꯥꯡ ꯁꯤꯟꯅꯅꯕ ꯑꯩꯍꯥꯛ ꯂꯦꯞꯂꯦ ꯃꯤꯀꯨꯞ ꯑꯃꯠꯇ ꯑꯣꯏꯔꯕꯁꯨ ꯄꯨꯛꯃꯦꯟ ꯄꯥꯎꯃꯤꯟꯅꯈꯤꯁꯤꯗꯅ ꯎꯏ ꯁꯤꯞꯇꯥꯔꯤꯅꯦ ꯁꯣꯝꯅ ꯁꯥꯝꯅ ꯗꯤꯁꯇꯔꯕ ꯇꯧꯕꯤꯔꯤꯁꯦ ꯀꯩꯒꯤꯅꯣ ꯅꯨꯡꯉꯥꯏꯕꯤꯔꯤꯀꯣ ꯁꯣꯔꯤ ꯅꯨꯡꯉꯥꯏꯇꯦ ꯅꯪꯅ ꯊꯧꯔꯥꯎ ꯑꯗꯨꯛ ꯇꯦꯟꯁꯟ ꯂꯩꯅ ꯍꯤꯡꯉꯗꯤ ꯀꯥꯏ ꯅꯨꯡꯉꯥꯏꯔꯅꯤꯒꯦ ꯁꯣꯝꯁꯤ ꯔꯟꯖꯤꯠ
오케이 런짓. 솜세 ngasina numit suba do thoklani yaragadi ꯈꯨꯠ ꯌꯥꯝ ꯀꯟꯕ ꯄꯥꯔꯇꯤ ꯑꯃꯒꯤ ꯊꯧꯕꯨꯔꯣꯏ ꯃꯥꯂꯦꯝ ꯉꯥꯟꯕꯒꯤ ꯃꯔꯨꯞꯅꯤ ꯁꯤꯔꯣ? wafamdu ꯅꯪ ꯀꯅꯥꯅꯣ ꯍꯥꯏꯕꯁꯦ ꯌꯥꯝ ꯈꯪꯕꯖꯥꯠꯅꯤ. ꯅꯪꯒꯤ ꯊꯋꯥꯏꯒꯤ ꯊꯋꯥꯏ ꯑꯣꯏꯔꯤꯕ ꯃꯤꯗꯣ ꯌꯥꯝ ꯍꯦꯟꯖꯜꯂꯛꯑꯦ. ꯃꯥ ꯀꯌꯥ ꯑꯐꯕ ꯑꯣꯏꯔꯣ. nang kanano ꯔꯟꯖꯤꯠ ꯀꯦ ꯔꯟꯖꯤꯠ. ꯃꯥꯂꯦꯝ ꯉꯥꯟꯕꯕꯨ ꯂꯝꯕꯤꯕ ꯉꯝꯕ ꯖꯣꯝ ꯔꯥꯖ. ꯉꯁꯤꯃꯛ ꯄꯤꯔꯛꯀꯗꯕꯅꯤ. ꯌꯥꯗ꯭ꯔ ꯀꯥꯞꯊꯣꯛꯎ. 미쳐무 келләр баша кайбы кылчар. Көне утакыны. Mit polisi lokto. lamlaki sa usik pawa tehenduna apaba lamchat tamiraga miyoi baga lemine. Nakhoi gi sajato mapu oidaba nai thang oibagi sajana thonbane. Yeknabagi thorangi langda nakhoi thubane. Kaidongaidasu kathoknaba yawalamina furanbagi mihatbagi sajasaba honade. 크푸 마기셰 미양 부스터의 모네. 아이코이기 미파바 마이킹가 통로. ꯑꯩꯈꯣꯏ ꯃꯁꯤ ꯋꯥꯐꯝꯁꯦ ꯈꯤꯇꯪ ꯃꯨꯟꯅ ꯈꯟꯅꯕꯗꯤ ꯐꯩ. ꯑꯗꯨ ꯑꯣꯏꯇꯥꯔꯒꯗꯤ ꯃꯣꯏ ꯏꯃꯨꯡꯁꯦ ꯄꯨꯝꯅꯃꯛ ꯂꯣꯏ ꯇꯨꯝꯅꯕ ꯍꯥꯠꯄ ꯑꯃ ꯗꯔꯀꯥꯔ ꯂꯩ. ꯍꯌꯦꯡꯃꯛ ꯃꯃꯥ ꯃꯄꯥꯅꯤꯃꯛ ꯍꯥꯠꯀꯗꯧꯅꯤ. ꯇꯧꯕꯇꯕꯨ ꯆꯠꯀꯗꯧꯕ ꯃꯤꯁꯤꯡꯗꯣ ꯀꯃꯥꯟꯗꯣꯒꯤ ꯗ꯭ꯔꯦꯁ ꯁꯦꯠꯀꯗꯧꯅꯤ. ꯆꯥꯛ ꯆꯥꯊꯣꯛꯎꯔꯁꯤꯗꯅ. ꯏꯃꯥ ꯑꯩ ꯀꯌꯥ ꯆꯥꯅꯤꯡꯗꯦ. ꯑꯁꯨꯃꯥꯏꯅꯅꯦ ꯁꯨꯝ ꯇꯧ ꯂꯩꯔꯗꯤ ꯅꯁꯥꯗꯣ ꯁꯣꯛꯆꯜꯂꯅꯤ. ꯆꯥꯛ ꯆꯥꯊꯣꯛꯎꯔꯁꯤ. ꯍꯣꯏ ꯕꯕꯥ ꯂꯥꯛꯑ ꯆꯥꯁꯦ. ꯅꯣꯏ ꯕꯕꯥꯗꯤ ꯂꯥꯛꯄꯨ ꯂꯥꯛꯑꯦꯗꯣ. ꯀꯔꯤ ꯏꯟꯁꯥꯡ ꯊꯣꯡꯉꯦ ꯉꯁꯤꯗꯤ? ꯀꯥꯡꯁꯣꯏ ꯊꯣꯡꯉꯦ. ꯉꯁꯤꯗꯤ ꯄꯥꯝꯕꯣꯝꯁꯤ ꯌꯥꯝ ꯆꯣꯡꯈ꯭ꯔꯦꯗ.
Thoibi, Sang Oko. Oi, si hogul. Thongna phaba leibak ningbana san faduna. Aigi la miu miya mamana khongoi na. Oi, siputo. Kay na to birisibo. Kari. Oi, hoi bầu này. Oi, hoi bầu này. Hey.
ꯅꯪꯒꯤ ꯑꯋꯥꯕꯗ ꯑꯩꯈꯣꯏꯁꯨ ꯁꯔꯨꯛ ꯌꯥꯔꯤ ꯃꯔꯨꯞ ꯉꯥꯟꯕ ꯊꯣꯏꯅ ꯈꯜꯂꯨꯔꯅꯨ ꯋꯥꯈꯜ ꯈꯟꯊꯗꯕ ꯇꯝꯊꯤꯔꯕ ꯃꯤꯍꯥꯠ ꯑꯁꯦ ꯌꯦꯛꯅꯕꯁꯤꯡꯒꯤ ꯂꯥꯡꯗ ꯊꯨꯔꯤꯕ ꯔꯤꯑꯦꯛꯁꯅꯔꯤ ꯑꯣꯏꯔꯤꯕ ꯒꯦꯡ ꯈꯨꯠꯄꯨ ꯔꯟꯖꯤꯠꯅꯤ ꯍꯥꯏꯕꯁꯦ ꯑꯩꯈꯣꯏ ꯈꯪꯉꯤ ꯑꯩꯈꯣꯏꯒꯤ ꯏꯔꯛꯇꯒꯤ ꯂꯝꯗꯝ ꯑꯁꯤꯒꯤ ꯅꯤꯡꯇꯝ ꯂꯥꯟ ꯈꯨꯃꯥꯡ ꯆꯥꯎꯁꯤꯟꯅꯅꯕ ꯑꯃꯁꯨꯡ ꯃꯥꯏ ꯄꯥꯛꯄꯒꯤ ꯃꯥꯏꯀꯩꯗ ꯆꯪꯁꯤꯟꯅꯕ ꯍꯣꯠꯅꯔꯤꯕ ꯅꯪꯅ ꯂꯨꯆꯤꯡꯗꯨꯅ ꯆꯪꯁꯤꯜꯂꯤꯕ ꯂꯥꯟꯖꯪ ꯑꯁꯤꯕꯨ ꯃꯥꯏꯊꯤꯕ ꯄꯤꯅꯅꯕ ꯌꯦꯛꯅꯕꯅ ꯁꯤꯜꯂꯛꯄ ꯂꯥꯂꯣꯡꯅꯤ ꯃꯤꯍꯥꯠ ꯑꯁꯦ ꯑꯩꯈꯣꯏꯅ ꯀꯟꯗꯦꯝ ꯇꯧꯋꯦ ꯑꯩꯅ ꯏꯔꯝꯗꯝ ꯑꯁꯤꯒꯤ ꯅꯤꯡꯇꯝ ꯂꯥꯟꯃꯤ ꯑꯃ ꯑꯣꯏꯅ ꯁꯛꯈꯤꯕ ꯋꯥꯁꯛ ꯑꯩꯒꯤ ꯏꯔꯅꯥꯏꯒꯤ ꯄꯦꯟꯗꯕ ꯊꯃꯣꯏ ꯁꯣꯛꯄ ꯅꯨꯡꯉꯥꯏꯇꯕꯒꯤꯗꯃꯛ ꯏꯔꯅꯥꯏꯒꯤ ꯌꯦꯛꯅꯕ ꯃꯥꯡꯍꯟꯅꯕꯒꯤ ꯂꯝꯕꯤꯗ ꯈꯛꯆꯠꯂꯣꯏ ꯑꯩꯒꯤ ꯏꯃꯥ ꯄꯥꯕꯨꯡ ꯂꯝꯗꯝꯁꯤꯒꯤ ꯃꯤꯅꯥꯏ ꯅꯥꯏꯊꯥꯡꯒꯤ ꯃꯤꯈꯥ ꯄꯣꯜꯂꯕ ꯃꯤꯅꯥꯏꯁꯤꯡꯒꯤ ꯃꯈꯨꯠꯇ ꯂꯩꯒꯗꯕꯅꯤ 이마수 아붕수 닝땀박이 란펀다 타와이 타크라바 란자드라바 람등치기 미짬 다이봉은 뿌나 룩시는 먹고게 타와이 짝라부 잭신의 건치는 담비잖아 Babaki maral kain. Miyat pasing putok tripa. Ima babaki hakjang na uroi. Makoy gidi. Machal machi. Mama mapa amta leita bro. Gumba misam hat paji ko yaning di. Ima chandra gumba. Sanari gumba lanjadra ba miyoy bu halaga makoy gi kana bakari. Makoy na thiri ba miyoy du phangdraga lanjadra ba mama mapa halaga laman sing bagi thawong do. Akoy chungya yaning di. Miyat paji du puthok ti ba. Akoy na changkeli ba kongjang di. Songal la. Akoy di mihat ba misak du puthok ti ba wa. Asi ba tulong wa kongjang di so handan bang mo. Iti emul hakiki ko. ꯑꯩꯈꯣꯏꯒꯤ ꯂꯥꯟꯃꯤꯁꯤꯡ ꯃꯥꯅ ꯂꯦꯞꯇꯅ ꯐꯥꯒꯠꯂꯛꯄ
ꯑꯩꯈꯣꯏꯒꯤ ꯂꯩꯐꯝꯗꯁꯨ ꯂꯥꯟꯗꯥꯔꯛꯄ ꯍꯧꯖꯤꯛ ꯀꯩꯗꯧꯒꯅꯤ ꯅꯨꯡꯉꯥꯏꯅ ꯍꯤꯡꯕ ꯍꯥꯏꯕꯁꯦ ꯑꯁꯤꯡꯕ ꯃꯤꯒꯤ ꯊꯕꯛꯅꯤ ꯑꯄꯪꯕ ꯃꯤꯒꯤ ꯊꯕꯛ ꯅꯠꯇꯦ ꯑꯄꯪꯕ ꯃꯤꯒꯤ ꯊꯕꯛ ꯅꯠꯇꯦ ꯄꯨꯂꯤꯁꯄꯨ ꯈꯨꯠꯂꯥꯏ ꯑꯣꯏꯅ ꯁꯤꯖꯤꯟꯅꯒꯅꯤ ꯍꯜꯂꯣ ꯄꯨꯂꯤꯁ ꯁ꯭ꯇꯦꯁꯟ ꯃꯤꯍꯥꯠꯄꯁꯤꯡꯒꯤ ꯂꯨꯆꯤꯡꯕ ꯔꯟꯖꯤꯠ ꯃꯥꯒꯤ ꯂꯩꯐꯝ ꯑꯩ ꯈꯪꯉꯤ ꯍꯌꯦꯡꯃꯛ ꯑꯩ ꯏꯁꯥ ꯌꯥꯎꯅ ꯃꯐꯝꯗꯨ ꯆꯠꯀꯅꯤ ꯊꯧꯔꯥꯡ ꯄꯨꯝꯅꯃꯛ ꯑꯩ ꯁꯤꯟꯖꯒꯦ 미암 사세. Hey, Echo! Hey, Echo! 너 좀 잘라. 이름ꯗ 마시기 닝담람이 아모이를 삭히고 와서 아이기 일어나기 삐엔다바 타모이 쇼파 누가이다바기다막 일어나기 얘기나마 마한나바기 람비다 각자로이 나고당 불러.
Nganba, nang chali balam bido lale. Kulay thado. Nganba! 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 Che! Nganba! Che! Nganba! Nganba! Che! Nang story. Che! Hospital pudo ini. Che, nganba. Che, nang story. Nganba. Nganba. Bro. Nangna. Ima pangit laman sing kita ba. Ay nungay. Nganba. Nganba. Doktor. Aina pamba. Imagi. Ningtablangi aroy saktan do. Bakto madre. Nganba. Ay ichal. Toy bido. Nganba. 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 Che. Mitpango. Nganba. Nganba. Che. Mitpango. 시디 차왕 레메 가리니네. Nganba. Che. Mitpango. Nganba. Nganba. Che, auguro. Nganba. Nganba. Mitpango. Nganba. Nang tawris mo kanino, Nganba. Say, agulo.
ꯉꯥꯟꯕ ꯂꯥꯛꯑꯣ ꯆꯠꯁꯤ ꯂꯥꯛꯑꯣ 도입이! 도입이! 이내야, 도입이 까지 가게. 토이비디 ꯆꯠꯈ꯭ꯔꯦ. ꯆꯠꯈ꯭ꯔꯦ ꯍꯥꯏꯕ? 토이비, 그다이더는 낭을 쌀리도보. Ah